ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯣꯏꯔꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯑꯩꯒꯤ ꯅꯨꯄꯤ ꯇꯔꯨꯛ꯫ ꯋꯥꯔꯤ ꯑꯁꯤꯕꯨ ꯏꯕꯤꯔꯛꯄꯅ ꯑꯊꯧꯕ ꯃꯩꯇꯩ꯫ ꯋꯥꯔꯤ ꯑꯁꯤ ꯃꯌꯥꯝꯒꯤ ꯃꯐꯝꯗ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯏꯗꯣꯆꯥꯗꯨ ꯈꯣꯡꯕꯥꯜꯗ ꯇꯨꯃꯤꯟꯅ ꯄꯥꯛꯊꯔꯒ ꯌꯣꯡꯅ ꯀꯩ ꯎꯕꯗ ꯂꯣꯠꯄꯒꯨꯝꯅ ꯂꯣꯠꯂꯤ꯫ ꯃꯇꯣꯝꯇꯁꯨ ꯍꯥꯏꯖꯔꯤ, "ꯁꯛ ꯐꯖꯔꯨꯕ ꯑꯩꯒꯤ ꯏꯔꯥꯟꯅꯤ꯫ ꯋꯥꯔꯤ ꯑꯁꯤꯕꯨ ꯇꯥꯕꯤꯔꯤꯕ ꯅꯨꯄꯥꯁꯤꯡꯗ ꯍꯥꯏꯖꯅꯤꯡꯕꯗꯤ ꯑꯩꯅ, ꯁꯛ ꯐꯖꯕꯁꯦ ꯌꯥꯝꯅ ꯋꯥꯕꯅꯤꯀꯣ꯫ ꯍꯟꯈ꯭ꯔꯕ ꯖꯥꯠꯂꯥ? ꯁꯤꯕ ꯅꯥꯏꯗꯕꯤ ꯃꯥꯟꯕꯤ ꯅꯨꯄꯤꯗꯣ꯫ ꯑꯩꯈꯣꯏ ꯀꯩꯅꯧꯍꯣꯏꯒꯤ ꯁꯪꯒꯣꯏꯒꯤ ꯁꯒꯥꯏꯗꯨꯗ ꯉꯁꯤ ꯅꯣꯡꯃ ꯅꯤꯅꯤꯗꯤ ꯇꯨꯃꯤꯟꯅ ꯂꯣꯠꯂꯒꯦ꯫ ꯄꯨꯟꯁꯤꯗ ꯅꯨꯃꯤꯗꯥꯡꯗ ꯅꯨꯄꯤ ꯑꯃꯨꯛ ꯍꯟꯅ ꯎꯅꯖꯔꯔꯣꯏ ꯑꯩ꯫" ꯏꯗꯣꯆꯥꯁꯦ ꯃꯁꯛ ꯌꯥꯝꯅ ꯊꯤꯕ ꯅꯨꯄꯥꯅꯤ꯫ ꯑꯗꯨꯕꯨ ꯐꯖꯕ ꯅꯨꯄꯤꯗꯤ ꯌꯥꯝꯅ ꯄꯥꯝꯃꯤ꯫ ꯃꯍꯥꯛꯁꯤ ꯃꯁꯛ ꯊꯤꯃꯟꯗꯅ ꯁꯛ ꯆꯨꯒꯤ ꯃꯇꯥꯡꯗ ꯄꯦꯟꯊꯣꯛ ꯆꯥꯎꯊꯣꯛꯅ ꯍꯤꯡꯖꯔꯕ ꯃꯤꯑꯣꯏ ꯑꯃꯅꯤ꯫ ꯍꯥꯏꯕꯗꯤ, ꯊꯤꯔꯁꯨ ꯑꯩ, ꯐꯖꯔꯁꯨ ꯑꯩ ꯍꯥꯏꯅꯕ ꯑꯗꯨꯒꯨꯝꯕ ꯋꯥꯈꯜꯗ ꯄꯦꯟꯊꯣꯛꯅ ꯍꯤꯡꯖꯔꯕ ꯄꯥꯈꯪ ꯑꯃꯅꯤ꯫ ꯑꯗꯨꯕꯨ ꯑꯊꯤꯕ ꯃꯤꯅ ꯐꯖꯕ ꯄꯥꯝꯕꯁꯤꯗꯤ ꯀꯔꯤꯗ ꯍꯥꯏꯔꯨꯅꯤ? ꯍꯥꯏꯗꯅꯁꯨ ꯀꯥꯟꯅꯗ꯭ꯔꯦ, ꯅꯠꯇ꯭ꯔꯥ? ꯋꯥꯔꯤ ꯇꯥꯕꯤꯔꯤꯕ ꯃꯌꯥꯝ꯫ ꯑꯗꯨꯕꯨ ꯃꯁꯛ ꯐꯖꯕ ꯐꯪꯕꯗꯤ ꯑꯊꯤꯕ ꯅꯨꯄꯤ, ꯑꯊꯤꯕ ꯅꯨꯄꯥꯅ ꯍꯦꯟꯕꯅꯤꯀꯣ ꯃꯌꯥꯝ꯫ ꯐꯖꯕ ꯐꯖꯕꯤ ꯃꯌꯥꯝ ꯈꯨꯎ ꯁꯦꯜꯂꯨ꯫ ꯑꯁꯨꯝꯅ ꯏꯗꯣꯆꯥꯅ ꯐꯖꯕ ꯅꯨꯄꯤ ꯄꯥꯝꯕꯒꯤ ꯆꯥꯡꯁꯤ ꯁꯦꯛꯄꯤꯅ ꯌꯣꯡꯆꯥꯛ ꯃꯄꯥꯜ ꯄꯥꯝꯕꯒꯨꯝꯕꯅꯤ꯫ ꯑꯩꯈꯣꯏ ꯏꯃꯥꯅ ꯌꯣꯡꯆꯥꯛ ꯃꯔꯨ ꯄꯥꯝꯕꯒꯨꯝꯕꯅꯤ꯫ ꯉꯁꯤ ꯅꯨꯃꯤꯗꯥꯡ ꯏꯗꯣꯆꯥꯅ ꯎꯅꯔꯤꯕ ꯅꯨꯄꯤꯗꯣ, ꯏꯗꯣꯆꯥꯒ ꯅꯨꯃꯤꯗꯥꯡꯗ ꯍꯦꯛꯇ ꯊꯦꯡꯅꯕ ꯊꯪꯅꯕ ꯈꯨꯟꯒꯤ ꯂꯩꯁꯥꯕꯤ ꯑꯃꯅꯤ꯫ ꯏꯗꯣꯆꯥꯒꯤ ꯈꯨꯟꯒ ꯂꯩꯁꯥꯕꯤ ꯑꯗꯨꯒꯤ ꯈꯨꯟꯒ ꯊꯪꯅꯕ ꯈꯨꯜ ꯑꯅꯤ ꯀꯥꯔꯛꯇ ꯌꯥꯝ ꯄꯥꯛꯅ ꯁꯥꯡꯕ ꯄꯨꯈ꯭ꯔꯤ ꯑꯃ ꯂꯩ꯫ ꯄꯨꯈ꯭ꯔꯤ ꯑꯗꯨ ꯆꯍꯤ ꯈꯨꯗꯤꯡꯒꯤ ꯍꯩꯀ꯭ꯔꯨ ꯍꯤ ꯇꯣꯡꯕꯒꯤ ꯍꯤ ꯂꯝꯖꯦꯟ ꯇꯥꯟꯅꯐꯝ ꯄꯨꯈ꯭ꯔꯤꯅꯤ꯫ ꯉꯁꯤ ꯑꯁꯤ ꯈꯨꯜ ꯑꯅꯤ ꯀꯥꯔꯛꯇ ꯂꯩꯕ ꯏꯪꯅ ꯂꯨꯅ ꯐꯖꯔꯕ ꯆꯥꯎꯅ ꯁꯥꯡꯂꯕ ꯄꯨꯈ꯭ꯔꯤ ꯑꯗꯨꯗ ꯍꯩꯀ꯭ꯔꯨ ꯍꯤ ꯇꯣꯡꯕꯒꯤ ꯍꯤꯔꯦꯟ ꯇꯥꯟꯅꯕ ꯑꯔꯣꯏꯕ ꯅꯨꯃꯤꯠꯅꯤ꯫ ꯏꯗꯣꯆꯥꯗꯨ ꯀꯩꯅꯧꯒ ꯍꯤꯔꯦꯟ ꯇꯥꯟꯅꯕ ꯌꯦꯡꯕ ꯂꯥꯛꯂꯤ꯫ ꯃꯣꯏ ꯑꯅꯤꯗꯨ ꯇꯥꯕꯗ ꯋꯥꯔꯕ, ꯑꯣꯏꯔꯣꯏ ꯄꯥꯔꯣꯏꯗꯕ ꯋꯥꯔꯤ ꯀꯌꯥ ꯑꯃꯁꯨ ꯁꯥꯟꯅ ꯁꯥꯟꯅꯗꯨꯅ ꯂꯥꯛꯂꯤ ꯀꯩꯅꯧꯅ꯫ ꯍꯣꯔꯦꯜ ꯅꯨꯄꯤ ꯉꯥꯛꯇ ꯇꯣꯡꯕ ꯍꯤ ꯑꯃꯒ ꯍꯤ ꯂꯝꯖꯦꯟ ꯇꯥꯟꯅꯕꯗ ꯍꯤꯗꯣ ꯏꯁꯤꯡꯗꯒ ꯂꯣꯡꯁꯤꯜꯂꯒ, ꯑꯗꯨꯒ ꯅꯨꯄꯤ ꯃꯁꯛ ꯐꯖꯕꯤ ꯑꯃꯒ ꯏꯁꯤꯡꯗ ꯏꯔꯥꯛꯅꯔꯕ꯫ ꯀꯨꯝꯍꯩ ꯌꯦꯡꯉꯤꯕ ꯃꯌꯥꯝꯗꯨ ꯂꯥꯏꯒꯤ ꯄꯨꯈ꯭ꯔꯤ ꯑꯣꯏꯕꯅꯤꯅ ꯀꯨꯝꯕ ꯀꯤꯅꯔꯕ꯫ ꯑꯗꯩꯗꯤ ꯑꯩꯅ ꯖꯣꯝ ꯂꯥꯎꯅ ꯆꯣꯡꯊꯔꯕ꯫ ꯑꯗꯨꯒ ꯈ꯭ꯋꯥꯏ ꯐꯖꯕꯤ ꯅꯨꯄꯤ ꯑꯃ ꯀꯜꯂꯕ ꯑꯩꯅ꯫ ꯑꯗꯩꯗꯤ ꯑꯩꯅ ꯃꯥ ꯀꯟꯕꯒꯤ ꯃꯥꯅ ꯑꯩꯗ ꯅꯨꯡꯁꯤꯔꯛꯑꯕ꯫ ꯏꯗꯣꯝꯆꯥꯅ, "ꯏꯇꯥꯎ, ꯅꯪ ꯀꯩ ꯏꯟꯁꯥꯡ ꯆꯥꯔꯦ? ꯅꯪꯒꯤ ꯏꯟꯁꯥꯡꯗꯣ ꯑꯩꯁꯨ ꯈꯤꯇ ꯆꯥꯔꯨꯒꯦ꯫ ꯃꯣꯟꯗ꯭ꯔꯪ ꯁꯥꯟꯅꯕ ꯌꯥꯝ ꯅꯨꯡꯉꯥꯏꯅꯤ꯫" ꯀꯩꯅꯧꯗꯨ ꯄꯩꯊꯣꯛꯅ ꯅꯣꯛꯂꯒ, "ꯑꯦ, ꯊꯨꯝ ꯇꯣꯠꯂꯒ ꯆꯥꯔꯛꯑꯦ, ꯊꯨꯝ ꯇꯣꯠꯂꯒ꯫" "ꯌꯥꯔꯦ, ꯃꯤ ꯂꯥꯡꯕ ꯍꯧꯈ꯭ꯔꯦ, ꯊꯨꯅ ꯆꯠꯁꯤꯜꯂꯛꯑꯣ꯫ ꯃꯣꯟꯗ꯭ꯔꯪꯒꯤ ꯃꯤ, ꯂꯥꯛꯑꯣ ꯌꯥꯔꯦ꯫" ꯍꯤꯔꯦꯟ ꯇꯥꯟꯅꯐꯝꯗꯅꯤ꯫ ꯅꯤꯄꯥ ꯑꯃ ꯆꯥꯎꯅ ꯁꯥꯡꯂꯕ ꯄꯨꯈ꯭ꯔꯤ ꯃꯌꯥꯏ ꯑꯗꯨꯗ ꯍꯤ ꯑꯃ ꯇꯣꯡꯂꯒ ꯃꯈꯨꯠ ꯑꯅꯤꯗꯨ ꯃꯆꯤꯟꯕꯥꯜꯗ ꯈꯟꯖꯤꯜꯂꯒ, "ꯏꯔꯨ ꯂꯨꯖꯔꯛꯇꯅ ꯀꯅꯥꯒꯨꯝꯕ ꯀꯨꯝꯍꯩ ꯑꯁꯤꯕꯨ ꯌꯦꯡꯂꯤꯕ ꯃꯤꯑꯣꯏ ꯑꯃꯠꯇꯁꯨ ꯄꯨꯈ꯭ꯔꯤ ꯑꯁꯤꯒꯤ ꯏꯁꯤꯡ ꯐꯥꯎꯕ ꯊꯦꯡꯕ ꯌꯥꯗꯦꯀꯣ꯫ ꯀꯔꯤꯒꯨꯝꯕ ꯏꯁꯤꯡ ꯑꯁꯤ ꯊꯦꯡꯕ ꯇꯥꯔꯕ, ꯃꯊꯪꯒꯤ ꯍꯤꯌꯥꯡ ꯍꯤꯔꯦꯟ ꯇꯥꯟꯅꯕ ꯐꯥꯎꯕ ꯏꯁꯥ ꯏꯁꯥꯒꯤ ꯍꯛꯆꯥꯡꯗ ꯌꯩꯔꯣꯡ ꯊꯨꯡꯒꯅꯤ꯫ ꯃꯌꯥꯝ ꯌꯩꯔꯣꯡ ꯊꯨꯡꯕ ꯑꯃꯗꯤ ꯌꯩꯔꯣꯡ ꯃꯦꯠꯄꯒꯤ ꯆꯩꯅꯥ ꯈꯪꯅꯔꯕ ꯅꯠꯇ꯭ꯔꯣ? ꯑꯗꯨꯒ ꯍꯤ ꯍꯣꯟꯕ ꯌꯥꯎꯕꯤꯔꯤꯕ ꯌꯥꯎꯕꯤꯔꯤꯕꯁꯤꯡꯅ ꯍꯤ ꯂꯝꯖꯦꯟ ꯇꯥꯟꯅꯕꯗ ꯁꯣꯏꯕꯗꯒꯤ ꯍꯤꯒ ꯂꯣꯡ ꯈꯣꯠ ꯇꯧꯔꯒ ꯏꯁꯤꯡꯗ ꯇꯥꯁꯤꯜꯂꯒ ꯏꯁꯤꯡ ꯃꯅꯨꯡꯗ ꯃꯄꯥꯜ ꯊꯣꯛꯆꯤꯟꯕ, ꯃꯣꯏ ꯊꯣꯛꯆꯤꯟꯕꯁꯨ ꯇꯧꯕꯤꯒꯅꯨꯀꯣ꯫ ꯏꯁꯤꯡ ꯑꯁꯤ ꯈꯨꯜ ꯑꯅꯤ ꯑꯁꯤꯒꯤ ꯏꯁꯤꯡ ꯁꯤꯖꯤꯟꯅꯐꯝ ꯑꯃꯠꯇ ꯉꯥꯏꯔꯕ ꯄꯨꯈ꯭ꯔꯤꯅꯤ꯫ ꯑꯗꯨꯒ ꯋꯥꯐꯝ ꯑꯃꯅ, ꯀꯅꯥꯒꯨꯝꯕ ꯏꯆꯤꯜ ꯏꯅꯥꯎ ꯑꯃꯠꯇꯅ ꯍꯤ ꯂꯣꯡꯕ ꯁꯥꯔꯒ ꯏꯁꯤꯡꯗ ꯂꯨꯞꯄꯒ, ꯏꯔꯥꯛꯅꯕ ꯁꯥꯔꯒ ꯉꯥ ꯐꯥꯔꯒ ꯌꯦꯞꯄ ꯈꯨꯂꯨꯝꯕꯁꯨ ꯇꯧꯕꯤꯒꯅꯨ꯫" ꯁꯣꯝꯗ ꯍꯤ ꯍꯣꯟꯕ ꯌꯥꯎꯒꯗꯕ ꯅꯤꯄꯥ ꯑꯃꯅ, "ꯑꯦ, ꯁꯤꯗꯤ ꯑꯩꯈꯣꯏꯒꯤ ꯂꯥꯂꯣꯡ ꯂꯣꯏꯅ ꯀꯥꯏꯔꯦꯅꯦ ꯇꯣꯝꯕ꯫" ꯇꯣꯝꯕꯅ, "ꯂꯣꯏ ꯁꯣꯏꯔꯦ꯫ ꯀꯃꯥꯏ ꯇꯧꯅꯤ ꯁꯤꯗꯤ ꯇꯥꯗ? ꯑꯩꯈꯣꯏꯗꯤ ꯉꯥ ꯐꯥꯕ ꯂꯥꯛꯂꯒ ꯍꯤ ꯍꯣꯟꯖꯤꯟꯅꯔꯒ ꯍꯤꯗꯣ ꯂꯣꯡꯍꯜꯂꯒ ꯉꯥ ꯐꯥꯒꯦ ꯇꯧꯔꯒ ꯍꯥꯀꯨꯝꯁꯨ ꯉꯥ ꯆꯔꯥ ꯑꯅꯤ ꯊꯨꯡꯅꯩ ꯑꯩꯈꯣꯏ ꯍꯤ ꯂꯣꯡꯕꯁꯤꯡꯒꯤ꯫" ꯈꯣꯝꯕꯅ, "ꯑꯗꯨꯗꯤ ꯑꯩꯈꯣꯏ ꯏꯀꯣꯟ ꯀꯣꯟꯕꯗ ꯊꯣꯛꯂꯨꯁꯤꯔꯥ ꯍꯥ ꯃꯌꯥꯝ? ꯃꯝꯃꯀꯥꯟ ꯍꯤꯗꯣ ꯂꯣꯡꯍꯜꯂꯒ ꯃꯈꯥꯔꯣꯝꯗ ꯏꯔꯨꯞꯂꯒ ꯆꯠꯈ꯭ꯔꯒ ꯈꯨꯂꯨꯝꯃ ꯂꯣꯏꯔꯦ꯫ ꯃꯈꯥꯔꯣꯝꯁꯦ ꯅꯨꯃꯤꯗꯥꯡ ꯌꯥꯝꯅꯁꯨ ꯃꯝꯕꯅꯦ, ꯎ ꯌꯥꯝ ꯍꯧꯕꯒꯤ꯫ ꯃꯣꯏꯗꯤ ꯑꯩꯈꯣꯏꯁꯦ ꯁꯤꯈ꯭ꯔꯦꯅ ꯂꯩꯔꯅꯤ꯫ ꯑꯗꯩꯗꯤ ꯑꯩꯈꯣꯏꯅ ꯉꯥꯗꯣ ꯇꯞ ꯇꯥꯕ ꯃꯈꯩ ꯐꯥꯔꯒ ꯂꯣꯟꯅ ꯃꯐꯝ ꯑꯃꯗ ꯂꯣꯠꯁꯤꯜꯂꯝꯃꯒ, ꯑꯩꯈꯣꯏ ꯃꯌꯥꯝ ꯁꯤꯗꯦꯅ ꯈꯨꯠ ꯊꯥꯡꯒꯠꯂꯒ ꯀꯥꯈꯠꯂꯛꯑ ꯂꯣꯏꯔꯦ꯫ ꯍꯥ, ꯅꯠꯇ꯭ꯔ ꯃꯌꯥꯝ?" ꯅꯤꯄꯥ ꯑꯃꯅ ꯃꯇꯣꯝꯇ, "ꯑꯣꯏꯔꯣꯏꯗꯕ ꯋꯥꯊꯤ ꯋꯥꯔꯦꯝ ꯉꯥꯛꯇ, ꯀꯩ ꯀꯥꯟꯅꯗꯕꯗ?" ꯁꯣꯝꯗ ꯍꯤꯔꯦꯟ ꯑꯊꯣꯏ ꯑꯍꯦꯟ ꯇꯥꯟꯅꯕ ꯌꯥꯎꯒꯗꯕꯤ ꯂꯩꯁꯥꯕꯤ ꯁꯪꯒꯨ ꯑꯃꯁꯨ ꯁꯦꯠꯂꯤ ꯆꯥꯔꯤꯕꯁꯤꯡꯗꯨ ꯑꯆꯤꯟ ꯑꯀꯣꯝ ꯌꯦꯡꯅꯗꯨꯅ ꯃꯣꯏ ꯃꯁꯦꯜꯗꯨ ꯋꯥꯔꯤ ꯁꯥꯟꯅꯔꯤ꯫ ꯁꯦꯂꯣꯏꯕꯤ ꯀꯧꯕꯤ ꯃꯁꯛ ꯌꯥꯝꯅ ꯐꯖꯕꯤ ꯉꯛꯁꯝ ꯃꯨꯕꯤ ꯑꯃꯅ, "ꯈꯔ ꯂꯨꯝꯕ ꯅꯣꯏꯕ ꯊꯥꯕꯜꯂꯩ, ꯅꯪꯅ ꯍꯤꯃꯥꯡ ꯊꯥꯡꯉꯨꯀꯣ꯫ ꯍꯤ ꯂꯝꯖꯦꯟ ꯇꯥꯟꯅꯕ ꯍꯥꯏꯁꯤꯗꯤ ꯑꯔꯨꯝꯕ ꯃꯤꯅ ꯃꯇꯣꯜ ꯊꯥꯡꯒꯗꯧꯕꯅꯤ꯫ ꯑꯗꯨꯒ ꯍꯣꯔꯦꯟ ꯍꯤ ꯇꯣꯡꯂꯒ ꯍꯤꯒꯤ ꯃꯇꯥꯏꯗ ꯈꯣꯡꯅ ꯅꯦꯠꯄ ꯈꯨꯠꯅ ꯅꯝꯕ ꯌꯥꯗꯦꯀꯣ꯫ ꯍꯤꯗꯣ ꯂꯣꯡꯗꯧꯔꯤꯅꯤ꯫" ꯂꯩꯃꯅ, "ꯑꯩꯈꯣꯏ ꯅꯤꯄꯥ ꯅꯠꯇ꯭ꯔꯣ ꯍꯤ ꯍꯣꯟꯗꯣꯏꯁꯦ? ꯉꯥ ꯑꯀꯪꯕ ꯃꯥꯟꯕꯤ ꯑꯅꯤꯗꯣ ꯍꯧꯖꯤꯛ ꯐꯥꯎꯕ ꯌꯧꯔꯛꯇ꯭ꯔꯤꯕꯣ?" ꯊꯥꯕꯜꯂꯩꯅ, "ꯍꯣ, ꯐꯖꯕꯤ ꯑꯩꯈꯣꯏꯒꯤ ꯃꯔꯛꯇ ꯌꯥꯎꯕ ꯂꯦꯝꯖꯗꯦꯌꯦ꯫ ꯑꯊꯤꯕꯤ ꯑꯅꯤꯗꯣ꯫ ꯑꯗꯨꯒꯤ ꯆꯨꯖꯥꯛ ꯇꯤꯟ ꯃꯥꯟꯕꯁꯤꯡꯗꯨꯒ ꯄꯥꯈ꯭ꯔꯕꯅꯤ꯫ ꯏ ꯌꯥꯎꯗꯕ ꯃꯥꯟꯕ ꯑꯅꯤꯗꯣ꯫" ꯍꯧꯖꯤꯛ ꯍꯤ ꯃꯈꯜ 50 ꯄꯥꯛ ꯆꯥꯎꯅ ꯁꯥꯡꯂꯕ, ꯂꯨꯅ ꯐꯖꯔꯕ ꯄꯨꯈ꯭ꯔꯤ ꯑꯆꯧꯕ ꯑꯗꯨꯗ ꯊꯥꯗꯕ ꯍꯧꯈ꯭ꯔꯦ꯫ ꯃꯀꯣꯛꯇ ꯈꯨꯗꯩ ꯌꯦꯠꯄ ꯅꯤꯄꯥ ꯑꯃ ꯄꯨꯈ꯭ꯔꯤꯗ ꯍꯤ ꯇꯣꯡꯂꯒ, ꯅꯤꯄꯥ ꯑꯃꯅ ꯍꯤ ꯍꯣꯜꯂꯒ ꯀꯟꯅ ꯂꯥꯎꯔꯤ, "ꯍꯣ, ꯂꯥꯏꯒꯤ ꯄꯨꯈ꯭ꯔꯤꯅꯤꯀꯣ ꯃꯌꯥꯝ! ꯍꯣꯔꯦꯟ ꯍꯤꯒ ꯂꯣꯡꯕ ꯎꯞꯄ ꯇꯧꯔꯦ ꯀꯥꯏꯅꯒ ꯏꯔꯨ ꯂꯨꯖꯗ ꯀꯅꯥꯒꯨꯝꯕ ꯃꯤꯑꯣꯏ ꯑꯃꯠꯇ ꯄꯨꯈ꯭ꯔꯤ ꯑꯁꯤꯗ ꯀꯨꯝꯊꯔꯛꯄ ꯆꯣꯡꯊꯔꯛꯄ ꯌꯥꯔꯣꯏ꯫ ꯃꯗꯨꯗ ꯊꯣꯛꯂꯛꯄ ꯑꯐ ꯐꯠꯇ ꯅꯁꯥ ꯅꯁꯥꯅ ꯄꯨꯖꯒꯗꯕꯅꯦ!" ꯃꯤꯑꯣꯏ ꯂꯤꯁꯤꯡ ꯀꯌꯥ ꯍꯤ ꯂꯝꯖꯦꯟ ꯇꯥꯟꯅꯕ ꯌꯦꯡꯒꯗꯕꯁꯤꯡꯒꯤ ꯃꯔꯛꯇꯨꯗꯒꯤ ꯅꯤꯄꯥ ꯑꯃꯅ, "ꯍꯣ, ꯁꯥꯎꯗ꯭ꯔꯗꯤ ꯍꯥꯏꯕ ꯌꯥꯗꯕ꯭ꯔꯣ? ꯄꯨꯈ꯭ꯔꯤꯁꯤꯕꯨ ꯅꯣꯏ ꯅꯄꯥꯅ ꯇꯧꯕ ꯅꯣꯏ ꯅꯄꯥꯒꯤ ꯄꯨꯈ꯭ꯔꯤꯔꯣ ꯍꯥ? ꯈꯨꯜꯁꯤꯗ ꯈ꯭ꯋꯥꯏꯗꯒꯤ ꯔꯥꯁꯤ ꯌꯥꯎꯗꯕ ꯅꯤꯄꯥ ꯑꯃꯅ ꯄꯨꯈ꯭ꯔꯤꯁꯦ ꯍꯦꯛ ꯁꯦꯟꯅꯍꯜꯂꯤ꯫ ꯌꯦꯡꯉꯣ, ꯍꯌꯦꯡ ꯄꯨꯈ꯭ꯔꯤꯁꯦ ꯂꯥꯏꯔꯦꯟ ꯊꯥꯗꯒꯦ꯫" ꯃꯌꯥꯝꯗꯣ ꯅꯤꯄꯥꯗꯨꯗ ꯂꯣꯏꯅ ꯌꯦꯡꯅꯩ, ꯑꯗꯨꯕꯨ ꯃꯤꯌꯥꯝ ꯃꯔꯛ ꯑꯗꯨꯗ ꯀꯅꯥꯅ ꯂꯥꯎꯔꯛꯏꯅꯣ ꯍꯥꯏꯕꯗꯤ ꯈꯪꯍꯧꯗ꯭ꯔꯦ꯫ ꯑꯗꯨꯒ ꯂꯥꯎꯔꯤ ꯅꯨꯄꯥꯗꯨꯁꯨ ꯃꯤꯑꯣꯏ ꯈꯔꯅ ꯃꯆꯤꯟ ꯃꯦꯜꯂꯒ ꯆꯞꯄꯒ ꯄꯨꯊꯣꯛꯈꯤ, ꯑꯗꯨꯒ ꯑꯆꯧꯕ ꯎ ꯑꯃꯒꯤ ꯃꯔꯨꯝꯗ ꯄꯨꯁꯤꯟꯈꯤ꯫ ꯃꯤꯀꯨꯞ ꯈꯔꯒꯤ ꯃꯇꯨꯡꯗꯅꯤ ꯑꯆꯧꯕ ꯎ ꯑꯗꯨꯒꯤ ꯃꯔꯨꯝꯗꯨꯗ ꯅꯤꯄꯥ ꯑꯃ, "ꯏꯃꯥ, ꯑꯩ ꯁꯤꯔꯦ, ꯕꯥꯖꯤ, ꯑꯩ ꯁꯤꯔꯦꯅ" ꯂꯥꯎꯈꯤꯕꯗꯣ꯫ ꯍꯧꯖꯤꯛ ꯍꯤ 50ꯅꯤ ꯏꯁꯤꯡꯗ ꯂꯝꯖꯦꯟ ꯇꯥꯟꯅꯔꯤꯕꯁꯤ꯫ ꯅꯨꯄꯥ ꯉꯥꯛꯇ ꯇꯣꯡꯕ ꯍꯤ ꯀꯥꯡꯕꯨ ꯑꯃꯅ, "ꯑꯦ, ꯑꯦ, ꯑꯦ, ꯅꯨꯄꯤꯁꯤꯡꯁꯤꯗꯤ ꯑꯣꯟꯊꯣꯛꯅ ꯀꯟꯅ ꯍꯣꯜꯂꯦꯗ꯫ "ꯍꯩ, ꯃꯃꯥꯡꯗ ꯇꯣꯡꯕ ꯇꯣꯝꯕ, ꯆꯥꯎꯕ, ꯏꯕꯣꯝꯆꯥ, ꯍꯤꯃꯥꯡꯗ ꯅꯣꯝꯃꯨꯅꯦ ꯅꯣꯏꯕꯣ, ꯍꯤꯁꯦ ꯈꯔ ꯌꯥꯡꯅꯕ꯫ ꯑꯁ, ꯏꯅꯥꯎꯕ ꯑꯁꯤꯅ ꯍꯤ ꯃꯃꯥꯡꯁꯤꯗ ꯇꯣꯡꯁꯤꯜꯂꯒ ꯍꯤ ꯍꯣꯟꯕ ꯌꯦꯡꯂꯤꯕ ꯅꯨꯄꯤꯁꯤꯡꯁꯤꯗ ꯌꯦꯡꯂꯒ ꯂꯛꯅꯗꯅ ꯂꯩꯔꯤꯅ ꯇꯧꯔꯤꯁꯦ꯫" ꯄꯨꯈ꯭ꯔꯤ ꯃꯄꯥꯟꯗꯒꯤ ꯂꯩꯁꯥꯕꯤ ꯈꯔꯅ ꯅꯨꯄꯥ ꯉꯥꯛꯇ ꯇꯣꯡꯕ ꯍꯤ ꯂꯝꯖꯦꯟ ꯃꯀꯣꯛ ꯇꯥꯔꯤꯕ ꯁꯦꯜꯂꯣꯏꯕꯤ ꯂꯩꯃꯍꯣꯏꯒꯤ ꯂꯩꯁꯥꯕꯤꯁꯤꯡꯒꯤ ꯍꯤꯒꯤ ꯃꯇꯨꯡꯗ ꯇꯥꯟꯅꯔꯤꯕ ꯍꯤ ꯑꯗꯨꯗ ꯇꯣꯡꯂꯤꯕ ꯅꯨꯄꯥꯁꯤꯡꯗꯨꯗ ꯀꯟꯅ ꯂꯛꯅꯔꯤ꯫ ꯑꯗꯨꯒ ꯅꯨꯄꯥ ꯉꯥꯛꯇ ꯇꯣꯡꯕ ꯍꯤꯗꯨ ꯍꯤ ꯑꯃꯗ ꯃꯊꯪ ꯃꯊꯪ ꯊꯣꯝꯖꯤꯜꯂꯒ ꯍꯤ 10-20ꯃꯨꯛ ꯏꯁꯤꯡ ꯃꯌꯥꯏꯗꯨꯗ ꯂꯣꯡꯈꯥꯛ ꯂꯣꯡꯈꯥꯛ ꯂꯣꯡꯅ ꯇꯥꯁꯤꯟꯅꯩ꯫ ꯍꯤ ꯂꯣꯡꯕ ꯃꯁꯦꯜꯗꯨ ꯏꯁꯤꯡ ꯃꯌꯥꯏꯗ ꯊꯤꯟꯗꯠꯅꯔꯤ ꯍꯧꯖꯤꯛ꯫ ꯍꯧꯖꯤꯛ ꯁꯦꯜꯂꯣꯏꯕꯤ, ꯂꯩꯃ, ꯊꯥꯕꯜꯂꯩ, ꯀꯣꯝꯕꯤꯔꯩ, ꯁꯅꯥꯊꯣꯏ, ꯏꯆꯟꯇꯣꯟ, ꯃꯣꯏ ꯇꯔꯨꯛꯀꯤ ꯍꯤꯒ ꯅꯨꯄꯥ ꯉꯥꯛꯇ ꯇꯣꯡꯕ ꯍꯤ ꯑꯃꯒ ꯍꯤ ꯂꯝꯖꯦꯟ ꯇꯥꯟꯅꯅꯕ ꯁꯦꯝ ꯁꯥꯅꯔꯤ꯫ ꯑꯗꯨꯕꯨ ꯍꯧꯖꯤꯛ ꯌꯥꯆꯪꯂꯦ꯫ ꯃꯤ ꯑꯃꯠꯇꯁꯨ ꯍꯤ ꯂꯝꯖꯦꯟ ꯇꯥꯟꯅꯕ ꯌꯦꯡꯅꯗ꯭ꯔꯦ, ꯂꯣꯏꯅ ꯍꯟꯅꯈ꯭ꯔꯦ꯫ ꯁꯦꯜꯂꯣꯏꯕꯤꯅ ꯅꯨꯄꯥ ꯉꯥꯛ ꯇꯣꯡꯕ ꯍꯤꯗꯨꯗ, "ꯏꯕꯨꯡꯁꯤꯡ, ꯅꯨꯃꯤꯠ ꯇꯥꯔꯦ, ꯍꯤ ꯂꯝꯖꯦꯜꯁꯦ ꯍꯌꯦꯡ ꯇꯥꯟꯅꯔꯁꯤꯔꯥ?" ꯅꯤꯄꯥ ꯑꯃꯅ, "ꯌꯥꯔꯣꯏ, ꯑꯩꯈꯣꯏ ꯍꯌꯦꯡ ꯊꯕꯛ ꯌꯥꯝ ꯆꯤꯜꯂꯤ, ꯉꯁꯤ ꯂꯣꯏꯒꯗꯕꯅꯤ꯫" ꯍꯩꯀ꯭ꯔꯨ ꯍꯤꯗꯣꯡꯕ ꯁꯤꯜꯂꯤ ꯂꯥꯡꯂꯤꯕ ꯊꯧꯕꯨꯔꯦꯜꯁꯤꯡꯗꯨꯅ ꯅꯤꯄꯥꯁꯤꯡꯗꯨꯗ, "ꯏꯆꯥ ꯁꯥ, ꯃꯇꯝꯁꯦ ꯊꯦꯡꯂꯦ꯫ ꯃꯤ ꯐꯨꯅꯕꯒꯤ, ꯃꯔꯩ ꯃꯔꯥ ꯇꯧꯅꯕꯒꯤ, ꯃꯥꯒꯤ ꯃꯥꯒꯤ ꯌꯦꯡꯕ ꯂꯥꯛꯅꯕ ꯂꯩꯀꯥꯏ ꯈꯨꯜꯁꯤꯡ ꯁꯥꯎꯗꯨꯅ ꯂꯣꯏꯅ ꯍꯟꯅꯈ꯭ꯔꯦ꯫ ꯑꯗꯨꯅ ꯅꯨꯄꯤ ꯉꯥꯛꯇꯁꯨ ꯑꯣꯏꯕꯅꯤꯅ ꯍꯌꯦꯡ ꯇꯧꯔꯁꯤ꯫" ꯅꯤꯄꯥ ꯑꯃꯅ ꯅꯤꯄꯥ ꯑꯃꯗ ꯇꯨꯃꯤꯟꯅ, "ꯌꯥꯔꯣꯏ ꯍꯥꯏꯁꯦ꯫ ꯑꯗꯨꯒ ꯃꯣꯏ ꯇꯔꯨꯛꯁꯦ ꯉꯁꯤ ꯂꯣꯏꯅ ꯆꯦꯜꯂꯁꯦ ꯑꯩꯈꯣꯏꯅ꯫ ꯃꯁꯛ ꯍꯥꯏꯔ ꯂꯥꯏꯃꯨꯛ ꯐꯖꯕ ꯉꯥꯛꯇ꯫" ꯅꯤꯄꯥ ꯑꯃꯅ, "ꯌꯥꯔꯣꯏ ꯈꯨꯔꯥ, ꯑꯩꯈꯣꯏꯗꯤ ꯉꯁꯤ ꯍꯤ ꯂꯝꯖꯦꯟ ꯇꯥꯟꯅꯕꯁꯤ ꯂꯣꯏꯁꯤꯟꯗꯧꯕꯅꯤ ꯃꯌꯥꯝ꯫ ꯅꯠꯇ꯭ꯔꯕꯗꯤ ꯅꯨꯄꯤꯁꯤꯡꯁꯦ ꯃꯈꯨꯠ ꯊꯥꯡꯒꯠꯂꯦꯅ ꯂꯧꯖꯔꯦ꯫ ꯑꯩꯈꯣꯏꯅ ꯊꯣꯏꯔꯦ ꯂꯧꯖꯔꯅꯤ ꯃꯤꯀꯤ ꯊꯤꯁꯤꯡꯁꯦ꯫" ꯂꯩꯃꯗꯨ ꯈꯨꯗꯣꯝꯕꯤ ꯁꯤꯡꯂꯒ, "ꯍꯦ! ꯃꯤꯀꯤ ꯊꯤ ꯀꯥꯏꯗꯤ ꯀꯩꯅꯣ? ꯍꯥ? ꯍꯤ 48ꯅꯦ ꯑꯩꯈꯣꯏꯅ ꯃꯥꯏꯊꯤꯕ ꯄꯤꯔꯝꯃꯤꯁꯦ꯫ ꯅꯣꯏꯒꯤ ꯍꯤꯁꯦ ꯈꯛꯅꯦ ꯅꯗꯥꯎ ꯌꯥꯍꯧꯔꯤꯁꯦ꯫ ꯃꯔꯩ ꯇꯧꯗꯨꯅ ꯍꯟꯗꯣꯏꯁꯦ ꯅꯣꯏꯅ꯫" ꯁꯣꯝꯗ ꯌꯥꯝꯅ ꯅꯣꯛꯅꯤꯡꯕ ꯑꯃꯅ, ꯉꯁꯥꯏꯗꯒꯤ ꯀꯩꯅꯧꯗꯤ ꯃꯌꯨꯝꯗ ꯍꯜꯂꯝꯗ꯭ꯔꯤ꯫ ꯀꯩꯅꯧꯗꯨ ꯃꯇꯣꯝꯇ, "ꯁꯤ ꯊꯣꯛꯅꯤ ꯈꯪꯉꯕꯅꯦ ꯑꯩꯅ ꯉꯁꯥꯏꯅ꯫ ꯇꯣꯝꯕ ꯆꯥꯎꯕ ꯍꯥꯏꯔꯤꯕ ꯃꯤꯁꯤꯡꯁꯦ ꯃꯔꯩꯗ ꯂꯝꯕꯥ ꯂꯩꯇ꯭ꯔꯕ ꯃꯤ ꯉꯥꯛꯇꯅꯤ꯫ ꯌꯦꯡꯗꯨꯝ ꯌꯦꯡꯉ ꯂꯩꯊꯣꯛꯈꯤ ꯃꯣꯏꯅ ꯈꯠꯅꯔꯤꯁꯦ꯫" ꯀꯩꯅꯧꯗꯨ ꯐꯝꯅ ꯐꯝꯅ ꯈꯨꯕꯣꯝꯗꯒꯤ ꯀꯥꯡ ꯑꯃ ꯑꯅꯤ ꯍꯥꯠꯅ ꯍꯥꯠꯅ, "ꯑꯣ, ꯍꯧꯔꯣ, ꯍꯧꯔꯣ꯫ ꯑꯗꯣ ꯉꯝꯕꯗꯤ ꯅꯨꯄꯤꯅ ꯉꯝꯗꯧ ꯃꯥꯜꯂꯤꯍꯦ ꯂꯝꯖꯦꯟꯗꯣ꯫" ꯅꯨꯄꯤ ꯃꯌꯥꯝꯗꯨ ꯀꯩꯅꯧꯗ ꯌꯦꯡꯂꯒ ꯋꯥ ꯂꯥꯎꯅ ꯅꯣꯛꯂꯤ꯫ ꯅꯤꯄꯥ ꯑꯃꯅ, "ꯅꯣꯏ ꯍꯣꯔꯦꯟ ꯀꯅꯥꯅ ꯀꯟꯕꯒꯦ ꯌꯦꯡꯉꯨ?" ꯏꯆꯟꯇꯣꯟꯅ, "ꯃꯥꯅ ꯍꯧꯖꯤꯛ ꯍꯥꯏꯗꯣ ꯀꯔꯤꯅꯣ ꯏꯇꯥ ꯃꯌꯥꯝ?" ꯅꯤꯄꯥ ꯑꯃꯅ, "ꯍꯥꯏꯗꯦ, ꯍꯥꯏꯗꯦ, ꯀꯅꯥꯝ ꯀꯩꯝ ꯍꯥꯏꯗꯦ꯫ ꯍꯤ ꯂꯝꯖꯦꯜ ꯍꯧꯔꯁꯤ꯫" ꯍꯤ ꯑꯅꯤ ꯂꯝꯖꯦꯜ ꯇꯥꯟꯅꯒꯗꯧꯔꯤꯕ, ꯍꯤ ꯍꯣꯟꯒꯗꯧꯔꯤꯕ ꯄꯨꯈ꯭ꯔꯤ ꯃꯐꯝꯁꯤ ꯌꯥꯝꯅ ꯃꯝꯕ ꯃꯐꯝꯁꯨ ꯌꯥꯎꯔꯤ꯫ ꯃꯗꯨꯒꯤ ꯈꯨꯗꯣꯡꯆꯥꯕꯗꯨ ꯅꯤꯄꯥꯁꯤꯡꯗꯨꯅ ꯂꯧꯒꯗꯕ ꯃꯥꯜꯂꯤ ꯅꯨꯄꯤꯁꯤꯡ ꯑꯗꯨꯗ꯫ ꯍꯩꯀ꯭ꯔꯨ ꯍꯤꯗꯣꯡꯕ ꯁꯤꯜꯂꯤꯕꯁꯤꯡ ꯑꯗꯨꯒꯤ ꯃꯔꯛꯇꯒꯤ ꯑꯍꯜ ꯑꯃꯅ, "ꯅꯣꯏ ꯂꯐꯨ ꯃꯀꯥꯅ ꯈꯨꯝꯕ ꯃꯩꯁꯤꯡꯁꯤ ꯍꯤ ꯃꯇꯣꯜꯗ ꯑꯃꯃꯝ ꯊꯥꯜꯂꯨ꯫ ꯑꯩꯈꯣꯏꯁꯨ ꯄꯨꯈ꯭ꯔꯤ ꯃꯇꯥꯏꯗ ꯇꯥꯟꯅꯔꯛꯀꯦ, ꯅꯣꯏꯒꯤ ꯃꯇꯨꯡ ꯏꯟꯅꯔꯛꯀꯦ꯫" ꯍꯤ ꯑꯅꯤꯗꯨ ꯂꯝꯖꯦꯟ ꯇꯥꯟꯅꯕ ꯍꯧꯔꯦ꯫ ꯍꯤ ꯑꯅꯤꯗꯨ ꯐꯅ ꯁꯥꯡꯅ ꯃꯥꯒꯤ ꯃꯥꯒꯤ ꯃꯄꯥꯡꯒꯜ ꯐꯨꯗꯣꯛꯅꯗꯨꯅ ꯅꯧꯁꯤꯡꯗꯨ ꯏꯁꯤꯡ ꯀꯟꯅꯔꯤ꯫ ꯑꯗꯨꯕꯨ ꯂꯩꯁꯥꯕꯤ ꯃꯆꯥꯁꯤꯡꯗꯨꯗꯤ ꯑꯃꯝꯕ ꯃꯐꯝꯗꯨ ꯌꯧꯔꯛꯄꯗ ꯑꯀꯤꯕ ꯐꯥꯎꯔꯦ꯫ ꯀꯣꯝꯕꯤꯔꯩꯅ ꯀꯤꯅ, "ꯏꯇꯥ ꯂꯩꯃ, ꯀꯩꯒꯤꯅꯣ ꯃꯣꯏꯅ ꯑꯩꯈꯣꯏꯒꯤ ꯍꯤ ꯃꯅꯤꯡꯗ ꯑꯣꯏꯅ ꯏꯟꯅꯔꯛꯂꯤꯕꯁꯦ? ꯑꯩꯈꯣꯏꯒꯤꯁꯦ ꯍꯤ ꯂꯝꯖꯦꯟ ꯇꯥꯟꯅꯔꯤ ꯅꯠꯇ꯭ꯔꯣ?" ꯁꯅꯥꯊꯣꯏꯅ, "ꯏꯇꯥ ꯃꯌꯥꯝ, ꯃꯣꯏꯒꯤꯁꯦ ꯑꯩꯈꯣꯏꯗ ꯐꯠꯇꯕ ꯑꯃꯗꯤ ꯇꯧꯒꯗꯕ ꯃꯥꯜꯂꯦ꯫ ꯑꯗꯨꯅ ꯍꯜꯂꯁꯦ ꯑꯩꯈꯣꯏ꯫" ꯁꯦꯂꯣꯏꯕꯤꯅ, "ꯃꯣꯏꯒꯤꯁꯦ ꯑꯩꯈꯣꯏꯗ ꯀꯩꯅꯣꯃꯗꯤ ꯁꯣꯏꯗꯅ ꯇꯧꯔꯅꯤ꯫ ꯈꯨꯟ ꯋꯥꯡꯃꯒꯤ ꯅꯤꯄꯥꯁꯤꯡꯁꯦ ꯑꯐꯕ ꯃꯤꯗꯤ ꯑꯣꯏꯒꯟꯗꯕꯅꯦ꯫ ꯑꯗꯨꯒ ꯃꯣꯏꯒꯤ ꯈꯨꯟꯄꯥꯛꯁꯦ ꯑꯉꯣꯝ ꯌꯦꯛ ꯉꯥꯛꯇꯅꯦ꯫ ꯑꯉꯣꯝ ꯅꯣꯡꯕꯥꯜ ꯍꯣꯏꯒꯤ ꯔꯥꯁꯤ ꯑꯃꯗꯤ ꯑꯗꯨꯝ ꯑꯣꯏꯕꯅꯦ ꯑꯉꯣꯝ ꯌꯦꯛꯁꯤꯡꯁꯦ꯫" ꯂꯩꯃꯅ, "ꯑꯗꯨꯗꯤ ꯍꯥꯏꯅꯨꯅꯦ ꯅꯣꯏꯁꯨ ꯏꯇꯥ, ꯑꯩꯈꯣꯏ ꯃꯥꯟꯖꯗꯣ ꯑꯉꯣꯝ ꯌꯦꯛꯅꯦ꯫ ꯃꯥꯗꯤ ꯁꯦꯡꯅ ꯈꯝꯕꯒꯤ ꯔꯥꯁꯤꯅꯦ꯫ ꯁꯛꯇꯩ ꯀꯩꯗꯩ ꯋꯥꯡ ꯆꯥꯎꯕꯗꯩ ꯀꯩꯗꯒꯤ ꯄꯨꯔꯥ ꯈꯝꯕ꯫" ꯁꯅꯥꯊꯣꯏꯅ, "ꯋꯥꯔꯦꯗ ꯋꯥꯔꯤꯁꯦ, ꯋꯥꯔꯦꯗ꯫" ꯂꯩꯁꯥꯕꯤꯁꯤꯡꯗꯤ ꯉꯁꯥꯏꯈꯩ ꯍꯤꯗꯨ ꯄꯨꯈ꯭ꯔꯤ ꯃꯌꯥꯏꯗ ꯈꯥꯝꯖꯤꯜꯂꯒ ꯑꯣꯏꯔꯣꯏ ꯄꯥꯔꯣꯏꯗꯕ ꯋꯥꯔꯤ ꯃꯌꯥꯝ ꯑꯃ ꯁꯥꯟꯅꯔꯒ ꯂꯩꯔꯝꯂꯤꯕꯣꯏꯔꯦ꯫ ꯀꯨꯝꯍꯩ ꯁꯤꯟꯕ ꯑꯍꯜ ꯑꯅꯤ ꯑꯍꯨꯝꯗꯨ ꯄꯨꯈ꯭ꯔꯤ ꯃꯄꯥꯟꯗ ꯂꯦꯞꯄꯒ, "ꯑꯦ, ꯄꯥꯈꯪ ꯂꯩꯁꯥꯁꯤꯡꯁꯤꯗꯤ ꯅꯨꯡꯁꯤ ꯏꯔꯥꯡ ꯇꯧꯅ ꯂꯩꯔꯦꯗꯅ꯫ ꯁꯤ ꯌꯧꯔꯗꯤ ꯅꯣꯏ ꯅꯣꯏ ꯊꯣꯛꯄ ꯇꯧꯅꯔꯣ꯫ ꯀꯣꯏꯅꯒꯦꯔꯥ, ꯆꯦꯟꯅꯒꯦꯔꯥ, ꯊꯨꯡꯅꯒꯦꯔꯥ꯫" ꯑꯍꯜ ꯑꯃꯅ, "ꯃꯣꯏ ꯊꯣꯛꯄ ꯂꯩꯖꯍꯧꯔꯁꯅꯨ ꯇꯥꯗ꯫ ꯃꯥꯒꯤ ꯃꯥꯒꯤ ꯑꯄꯥꯝꯕ ꯅꯨꯄꯥ ꯅꯨꯄꯤ ꯈꯟꯅꯔꯒ ꯆꯦꯟꯖ ꯆꯣꯡꯖꯔꯁꯅꯤ꯫ ꯑꯩꯈꯣꯏꯒꯤꯗꯤ ꯁꯦꯟꯌꯦꯛ ꯀꯥꯟꯅꯍꯧꯔꯒ ꯂꯣꯏꯔꯦ꯫ ꯀꯅꯥꯅ ꯃꯀꯣꯛ ꯇꯥꯏ ꯍꯥꯏꯔꯒꯅ ꯃꯣꯏꯗꯤ ꯏꯔꯥꯡ ꯇꯧꯗꯨꯅ ꯆꯦꯟ ꯆꯣꯡꯅꯈ꯭ꯔꯕꯅꯤ꯫ ꯃꯀꯣꯛ ꯃꯊꯪ ꯇꯥꯕꯒ ꯈꯪꯗ꯭ꯔꯦ, ꯈꯨꯝꯂꯒ ꯂꯣꯏꯔꯦ꯫ ꯑꯗꯨꯒ ꯃꯤꯅ ꯀꯠꯂꯝꯕ ꯃꯅꯥ ꯃꯊꯨꯝ ꯄꯤꯗꯧꯔꯤꯕ ꯁꯦꯟꯌꯦꯛ ꯁꯦꯟꯖꯥꯗꯨꯅ ꯑꯩꯈꯣꯏ ꯃꯁꯦꯜ ꯌꯦꯟꯅꯔꯒ ꯂꯣꯏꯔꯦꯅꯦ ꯍꯥ?" ꯁꯣꯝꯗ ꯑꯃꯝꯕ ꯄꯨꯈ꯭ꯔꯤ ꯃꯌꯥꯏꯗꯨꯗ ꯅꯨꯄꯥ ꯉꯥꯛꯇ ꯇꯣꯡꯕ ꯍꯤꯗꯨꯅ ꯁꯦꯂꯣꯏꯕꯤꯈꯣꯏꯒꯤ ꯍꯤꯗꯨꯗ ꯁꯥꯐꯨ ꯀꯟꯅ ꯗꯣꯝ ꯂꯥꯎꯅ ꯊꯣꯝꯖꯤꯜꯂꯛꯏ꯫ ꯑꯃꯗꯤ ꯂꯩꯁꯥꯕꯤꯒꯤ ꯍꯤꯗꯨ ꯏꯁꯤꯡꯗ ꯃꯊꯪꯒ ꯑꯣꯜꯂꯤ꯫ ꯅꯤꯄꯥ ꯑꯃꯅ, "ꯍꯩ ꯏꯇꯥꯎꯁꯥ, ꯅꯨꯄꯤꯁꯤꯡꯁꯦ ꯂꯣꯏꯅ ꯐꯖꯕꯅꯤ꯫ ꯑꯗꯨꯅ ꯅꯪꯅ ꯁꯣꯛꯄ ꯅꯨꯄꯤꯁꯤꯡꯗꯣ ꯏꯁꯤꯡꯗ ꯂꯣꯏꯅ ꯅꯝꯁꯤꯜꯂꯨ꯫ ꯑꯗꯨꯒ ꯋꯥꯟꯊꯔꯤꯉꯩ ꯃꯐꯝ ꯆꯥꯕ ꯑꯃꯗ ꯂꯣꯏꯅ ꯄꯨꯈ꯭ꯔꯁꯤ꯫ ꯃꯩꯇꯩ ꯅꯨꯄꯤꯗꯤ ꯑꯍꯤꯡ ꯑꯃꯕꯨ ꯃꯌꯨꯝꯗ ꯍꯟꯖꯤꯜꯂꯛꯇ꯭ꯔꯕ ꯑꯩꯈꯣꯏꯒꯤ ꯂꯣꯏꯅ ꯑꯣꯏꯔꯦ, ꯍꯥ?" ꯅꯤꯄꯥ ꯑꯃꯅ ꯏꯄꯪ ꯄꯪꯅ, "ꯑꯦ, ꯃꯣꯏ ꯅꯨꯄꯤ ꯇꯔꯨꯛꯅꯦ, ꯑꯗꯨꯒ ꯑꯩꯈꯣꯏꯅ ꯇꯔꯦꯠ꯫ ꯍꯩ, ꯑꯄꯪꯕ ꯃꯤꯗꯤ ꯅꯨꯄꯤ ꯐꯪꯖꯗ꯭ꯔꯦ꯫ ꯌꯥ, ꯑꯩꯗꯤ ꯆꯣꯡꯊꯔꯦ!" ꯅꯤꯄꯥꯁꯤꯡꯗꯨ ꯍꯤꯗꯒꯤ ꯖꯣꯝ ꯖꯣꯝ ꯂꯥꯎꯅ ꯆꯣꯡꯊꯔꯛꯏ, ꯑꯗꯨꯒ ꯅꯨꯄꯤꯁꯤꯡꯗꯨ ꯏꯁꯤꯡꯗ ꯅꯝꯕ ꯍꯧꯅꯈ꯭ꯔꯦ꯫ ꯑꯗꯨꯕꯨ ꯑꯣꯟꯊꯣꯛꯄ ꯍꯥꯏꯕꯗꯨꯅꯤ, ꯀꯩꯅꯧꯗꯨ ꯂꯝꯃꯨꯛ ꯁꯥꯡꯕ ꯆꯩ ꯑꯁꯥꯡꯕ ꯑꯃ ꯄꯥꯏꯔꯒ ꯏꯁꯤꯡꯗ ꯂꯥꯎꯔꯒ ꯆꯣꯡꯊꯔꯛꯏ꯫ ꯍꯤꯍꯣꯟꯕ ꯅꯤꯄꯥꯁꯤꯡꯗꯨ ꯏꯁꯤꯡ ꯑꯗꯨꯗ ꯆꯩꯅ ꯂꯥꯝꯃ ꯂꯥꯝꯃꯒ ꯁꯦꯠ ꯁꯦꯠ ꯂꯥꯎꯅ ꯀꯟꯊꯔꯛꯏ꯫ ꯇꯥꯟꯖꯥꯗꯨꯗ ꯅꯣꯡꯁꯨ ꯐꯨꯗꯤꯠ ꯐꯨꯈꯩ ꯑꯃꯨꯛ ꯆꯨꯊꯔꯛꯏ꯫ ꯅꯨꯄꯥꯁꯤꯡꯗꯨ ꯏꯁꯤꯡꯗ ꯐꯅ ꯀꯨꯏꯅ ꯇꯤꯡꯂꯨꯕꯒꯤ ꯃꯁꯥꯁꯤꯡꯗꯨ ꯈꯔꯒ ꯏꯪꯉ ꯂꯩꯕꯒ ꯀꯩꯅꯧꯒꯤ ꯍꯨꯏꯁ ꯍꯨꯏꯁ ꯂꯥꯎꯕ ꯁꯥꯖꯩꯗꯨꯅ ꯂꯥꯝꯃ ꯂꯥꯝꯃ ꯅꯨꯄꯥꯁꯤꯡꯗꯨꯗ ꯀꯟꯊꯔꯛꯄꯗꯨꯗ ꯅꯨꯄꯥꯁꯤꯡꯗꯣ ꯂꯥꯎ ꯂꯥꯎꯗꯅ ꯏꯁꯤꯡꯗ ꯏꯔꯨꯞꯄꯒ ꯈꯪꯅꯩ꯫ ꯅꯤꯄꯥ ꯑꯃꯗꯤ ꯍꯤꯒꯤ ꯃꯔꯨꯝꯗꯒꯤ ꯇꯨꯃꯤꯟꯅ, "ꯃꯁꯤꯗꯤ ꯅꯧꯁꯤꯅ ꯂꯥꯝꯃꯒ ꯍꯦꯛꯇ ꯀꯜꯂꯒꯦ꯫" ꯅꯤꯄꯥꯗꯨꯅ ꯍꯤꯗ ꯌꯥꯎꯕ ꯅꯧ ꯑꯃ ꯇꯞꯅ ꯂꯥꯝꯕꯒ ꯀꯩꯅꯧꯅ ꯅꯤꯄꯥꯗꯨꯒꯤ ꯃꯈꯨꯠꯇꯨꯗ ꯍꯨꯏꯁ ꯍꯨꯏꯁ ꯂꯥꯎꯕ ꯆꯩꯗꯨꯅ ꯁꯦꯠ ꯂꯥꯎꯅ ꯍꯥꯏꯖꯤꯟꯗꯅ ꯑꯃꯨꯛ ꯀꯟꯁꯤꯟꯈꯤ꯫ ꯅꯤꯄꯥꯗꯨ ꯀꯞꯂꯥꯎ ꯂꯥꯎꯔꯒ ꯃꯥꯏꯀꯩ ꯁꯂꯥꯏ ꯈꯪꯗꯅ ꯏꯔꯨꯞꯄꯤꯔꯥ ꯏꯔꯣꯏꯔꯤꯔꯥ ꯈꯪꯗꯕ ꯃꯈꯩ ꯂꯥꯎꯔꯒ ꯖꯣꯝꯖꯥ ꯖꯣꯝꯖꯥ ꯇꯧꯗꯨꯅ ꯏꯁꯤꯡ ꯏꯌꯥꯏꯗꯨꯗ ꯆꯦꯟꯈꯤ꯫ ꯍꯦꯟꯅ ꯅꯣꯛꯅꯤꯡꯕꯗꯤ ꯑꯇꯩ ꯍꯤ ꯍꯣꯟꯕ ꯅꯤꯄꯥꯁꯤꯡꯗꯨꯗꯤ ꯑꯃꯠꯇ ꯂꯩꯔꯝꯗ꯭ꯔꯦ ꯏꯁꯤꯡꯗ꯫ ꯑꯗꯨꯒ ꯅꯨꯄꯤ ꯐꯖꯕꯤꯁꯤꯡꯗꯨꯗꯤ ꯃꯣꯏꯒꯤ ꯍꯤꯗꯨ ꯂꯪꯊꯣꯛꯂꯒ ꯍꯤꯗꯨꯗ ꯂꯣꯏꯅ ꯀꯥꯔꯒ ꯀꯞ ꯀꯞꯇꯅ ꯂꯩꯅꯔꯝꯂꯦ꯫ ꯉꯁꯤꯗꯤ ꯏꯇꯣꯆꯥꯗꯒꯤ ꯍꯦꯟꯅ ꯊꯤꯈ꯭ꯔꯕ ꯀꯩꯅꯧ ꯂꯥꯏꯃꯨꯛ ꯐꯖꯕꯤ ꯅꯨꯄꯤ ꯇꯔꯨꯛꯇꯨꯒꯤ ꯃꯃꯥꯡꯗ ꯈꯨꯃꯟ ꯈꯝꯕ ꯇꯥꯔꯦ꯫ ꯍꯧꯖꯤꯛ ꯅꯨꯄꯤ ꯇꯔꯨꯛꯇꯣ ꯀꯩꯅꯧꯗ ꯂꯣꯏꯅ ꯉꯥꯎꯅꯈ꯭ꯔꯦ꯫ ꯃꯥꯒꯤ ꯃꯥꯒꯤ ꯊꯃꯣꯏ ꯀꯥꯆꯤꯜ ꯀꯣꯌꯥꯗ ꯂꯣꯟꯅ ꯇꯨꯃꯤꯟ "ꯑꯩꯒꯤ ꯇꯥ ꯀꯩꯅꯧ, ꯑꯩꯒꯤ ꯇꯥ ꯀꯩꯅꯧ" ꯍꯥꯏꯅ ꯑꯣꯝꯆꯥꯛ ꯃꯩꯆꯥꯛꯅꯈ꯭ꯔꯦ ꯅꯨꯖꯥ ꯇꯔꯨꯛꯇꯣ꯫ ꯀꯩꯅꯧꯗꯨ ꯏꯇꯣꯆꯥꯒ ꯁꯟꯖꯥꯕꯨꯡ ꯑꯃꯗ ꯐꯝꯂꯤ꯫ ꯀꯩꯅꯧꯅ, ꯑꯣ, ꯅꯣꯡꯖꯥꯕꯤ ꯃꯈꯣꯡꯗ ꯁꯅꯥ ꯃꯅꯤ ꯃꯨꯛꯇꯥ ꯂꯩ ꯍꯥꯏꯗꯣ ꯆꯨꯝꯕꯖꯥꯠꯅꯤꯀꯣ꯫" ꯏꯇꯣꯆꯥꯅ, "ꯁꯅꯥ ꯅꯠꯇꯦ, ꯅꯨꯄꯤꯅꯦ ꯅꯪꯅ ꯐꯪꯉꯤꯗꯣ, ꯃꯨꯊꯤ꯫ ꯑꯗꯣ ꯀꯩꯅꯣ, ꯅꯪꯒꯤ ꯅꯨꯄꯤꯗꯨꯗꯩ ꯈ꯭ꯋꯥꯏ ꯊꯤꯕ, ꯅꯪꯅ ꯄꯥꯝꯗꯕ ꯅꯨꯄꯤ ꯑꯃꯇ ꯑꯩꯉꯣꯟꯗ ꯈꯥꯏꯌꯨꯗꯅ꯫" "ꯌꯥꯔꯣꯏꯍꯦ, ꯀꯥꯏꯗꯩꯅꯣ? ꯑꯩꯗꯤ ꯃꯣꯏ ꯇꯔꯨꯛꯇꯣ ꯂꯣꯏ ꯄꯥꯝꯃꯦ, ꯂꯣꯏ ꯐꯖꯩ꯫ ꯈꯪꯗ꯭ꯔꯦꯗ ꯏꯇꯥꯎꯕꯤ, ꯑꯩ ꯑꯣꯏꯔ ꯃꯥꯜꯂꯦ ꯊꯧꯅꯥ ꯐꯕ ꯅꯤꯄꯥ ꯍꯥꯏꯗꯣ꯫" "ꯏꯇꯥꯎ, ꯁꯛ ꯊꯤꯕꯗꯤ ꯑꯩꯉꯣꯟꯗꯒꯤ ꯅꯪꯅ ꯍꯦꯜꯂꯤ꯫ ꯑꯗꯨꯒ ꯀꯩꯒꯤꯅꯣ ꯅꯪꯅ ꯅꯣꯡꯃꯗ ꯅꯨꯄꯤ ꯇꯔꯨꯛ ꯐꯪꯉꯤꯁꯦ?" "ꯉꯥꯏꯕ ꯀꯜꯂꯒ ꯐꯃꯦꯜ ꯐꯝꯃꯤ ꯍꯥꯏꯕꯗꯣ ꯅꯪꯗꯤ ꯀꯥꯎꯗꯅ ꯂꯥꯛꯃꯤꯟꯅꯔꯒ ꯏꯇꯣꯝꯇ ꯊꯅꯝꯂꯒ ꯆꯠꯈꯤꯗꯣ ꯅꯪꯗꯤ꯫ ꯌꯥꯔꯦ, ꯃꯊꯪꯒꯤ ꯍꯩꯀ꯭ꯔꯨ ꯍꯤꯗꯣꯡꯕ ꯉꯥꯏꯔꯣ꯫" ꯁꯣꯝꯗ ꯍꯤ ꯍꯣꯟꯕ ꯁꯛꯊꯤꯕꯁꯤꯡꯗꯨꯗꯤ ꯍꯧꯖꯤꯛꯁꯨ ꯍꯤ ꯍꯣꯟꯕ ꯅꯨꯃꯤꯠꯇꯨꯒꯤ ꯀꯩꯅꯧꯒꯤ ꯈꯨꯐꯨꯗꯣ ꯋꯥꯔꯤ ꯂꯤꯅꯔꯤ꯫ ꯃꯆꯤꯜ ꯊꯤꯕ, ꯑꯣꯏꯗꯕ ꯉꯥꯡꯕꯗꯁꯨ ꯃꯄꯥ ꯂꯩꯇ꯭ꯔꯕ ꯃꯣꯏ ꯇꯔꯦꯠꯇꯨ ꯄꯨꯡ ꯊꯤꯟꯕ ꯇꯝꯐꯝ ꯑꯃꯗ ꯄꯤꯁꯛꯅ, "ꯑꯩꯗꯤ ꯃꯤꯠꯇ ꯁꯪ ꯁꯪꯅ ꯎꯔꯤ꯫ ꯌꯣꯡꯖꯥꯎꯗꯧꯅ ꯊꯧꯔꯤ ꯑꯃꯗ ꯌꯥꯜꯂꯒ ꯎ, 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 ꯎ ꯑꯅ ꯂꯥꯎꯔꯒ ꯏꯁꯤꯡꯗ ꯆꯣꯡꯊꯔꯛꯄꯗꯣ꯫ ꯑꯗꯨꯒ ꯃꯥꯒꯤ ꯁꯥꯡꯂꯕ ꯃꯃꯩꯗꯨꯅ ꯑꯩꯈꯣꯏꯗ ꯂꯥꯝ ꯂꯥꯝꯗꯅ ꯀꯜꯂꯛꯄꯗꯣ꯫" ꯅꯥꯐꯟꯖꯥꯎꯅ, "ꯌꯣꯡꯕꯨꯗꯤ ꯌꯣꯡꯅꯤ ꯇꯥꯗ, ꯑꯗꯣ ꯌꯣꯡꯗꯣ ꯃꯃꯩꯗꯤ ꯄꯥꯟꯗꯦ꯫ ꯃꯥꯒꯤꯗꯣ ꯃꯈꯨꯠꯇꯒꯤ ꯃꯩ ꯑꯃ ꯀꯥꯞꯄꯒ ꯑꯩꯈꯣꯏꯕꯨ ꯂꯥꯝ ꯂꯥꯝꯗꯅ ꯀꯜꯂꯛꯄꯅꯦ꯫" ꯅꯤꯄꯥ ꯑꯃꯅ, "ꯑꯗꯨ ꯌꯧꯁꯤꯜꯂꯛꯑꯗꯤ ꯄꯛꯇ꯭ꯔꯦ ꯅꯪꯁꯨ꯫ ꯃꯩꯅꯕꯨ ꯀꯟꯕ ꯌꯥꯕ꯭ꯔꯣ? ꯍꯦ, ꯃꯩꯅ ꯀꯟꯕꯩꯅꯦ ꯅꯣꯡꯊꯥꯡ ꯇꯥꯕ, ꯕ꯭ꯔꯖ ꯇꯥꯕ ꯍꯥꯏꯗꯣ꯫ ꯃꯣꯏꯗꯤ ꯁꯦꯠ ꯁꯦꯠ ꯂꯥꯎꯅ ꯂꯥꯝ ꯂꯥꯝꯗꯅ ꯀꯜꯂꯛꯇꯣꯏꯅꯦ꯫" ꯅꯤꯄꯥ ꯑꯃꯅ, "ꯇꯥꯅꯤꯡꯗꯦ ꯅꯣꯏ ꯋꯥꯔꯤꯗꯣ ꯌꯥꯝꯅ꯫ ꯑꯣꯏꯔꯣꯏ ꯄꯥꯔꯣꯏꯗꯕ ꯋꯥꯔꯤ ꯉꯥꯛꯇ꯫ ꯃꯩ ꯑꯣꯏꯔꯗꯤ ꯃꯩ ꯉꯥꯜꯂꯣꯏꯗ꯭ꯔꯣ?" ꯅꯤꯄꯥ ꯑꯃꯅ, "ꯀꯔꯤꯅꯣ? ꯌꯣꯡꯗꯒꯤ ꯃꯩꯔꯣꯝꯗ ꯑꯃꯨꯛ ꯂꯥꯛꯏꯗꯨꯅ ꯋꯥꯔꯤꯁꯦ? ꯑꯗꯣ ꯃꯌꯥꯝ, ꯑꯩꯅ ꯈꯟꯕꯗ ꯄꯨꯈ꯭ꯔꯤ ꯑꯗꯨꯒꯤ ꯂꯥꯏ ꯃꯥꯜꯂꯦ, ꯆꯤꯡꯂꯥꯏ ꯃꯥꯜꯂꯦ꯫ ꯃꯥꯅ ꯑꯃꯝꯕ ꯏꯁꯤꯡ ꯃꯔꯛꯇꯨꯗꯒꯤ ꯕꯪ ꯂꯥꯎꯅ ꯐꯥꯎꯒꯠꯂꯛꯂꯒ ꯑꯩꯈꯣꯏꯗ ꯐꯨꯔꯛꯄ ꯑꯣꯏꯗꯣꯏꯅꯦ꯫" ꯄꯤꯁꯛꯅ, "ꯅꯪꯁꯨ ꯇꯥꯅꯤꯡꯗꯦ꯫ ꯆꯤꯡꯂꯥꯏ ꯍꯥꯏ ꯂꯥꯏꯗꯨꯗꯤ ꯆꯤꯡꯗ ꯂꯩꯕ ꯂꯥꯏꯅꯤ꯫ ꯌꯥꯔꯦ, ꯑꯩꯗꯤ ꯄꯨꯟꯁꯤꯒꯤ ꯍꯤ ꯍꯣꯟꯕ ꯌꯥꯎꯖꯔꯔꯣꯏ꯫ ꯑꯥꯏ, ꯑꯣꯖꯥꯁꯦ ꯉꯁꯥꯏꯗꯒꯤ ꯑꯩꯈꯣꯏꯗ ꯌꯦꯡꯉ ꯂꯩꯔꯝꯃꯦ꯫ ꯍꯤꯡꯆꯥꯕ ꯃꯥꯟꯕ ꯑꯣꯖꯥꯁꯦ꯫ ꯂꯥꯛꯑꯣ, ꯄꯨꯡꯁꯦ ꯃꯔꯣꯜ ꯆꯨꯝꯒꯦꯔꯥ ꯆꯨꯝꯃꯣꯏꯒꯦꯔꯥ ꯄꯪꯊꯤꯟꯗ ꯊꯤꯟꯖꯜꯂ ꯂꯣꯏꯔꯦ꯫ ꯑꯗꯨꯒ ꯊꯥꯒꯤ ꯑꯇꯝꯃꯜ ꯌꯨꯝꯗꯒꯤ ꯇꯞꯇꯥꯏ ꯇꯞꯇꯥꯏ ꯂꯧꯊꯣꯛꯑꯒ ꯉꯥꯎ ꯂꯣꯏꯔꯦ꯫" ꯂꯩꯃꯗꯨ ꯃꯌꯨꯝꯗ ꯇꯔꯦꯡꯗ ꯂꯪꯆꯥꯛꯅ ꯆꯥꯛꯅ ꯃꯣꯟꯗ꯭ꯔꯪ ꯁꯥꯟꯅꯔꯤ꯫ ꯃꯌꯥꯝꯗ ꯇꯥꯛꯊꯣꯛꯄꯁꯦ ꯌꯥꯝꯅ ꯀꯥꯏꯅꯒꯜꯂꯦ꯫ ꯑꯗꯨꯅ ꯍꯟꯗꯛꯇꯤ ꯑꯩꯒꯤ ꯅꯨꯡꯁꯤꯕ ꯃꯊꯤ ꯐꯣꯡꯕ ꯌꯥꯗꯦ꯫" ꯂꯩꯃꯗꯨ ꯇꯔꯦꯡꯗꯨ ꯑꯃꯨꯛ ꯎꯪꯂꯒ ꯅꯣꯛꯐꯦꯠ ꯇꯧꯅ, "ꯀꯔꯤ ꯅꯨꯃꯤꯠꯇ ꯊꯦꯡꯅꯈꯤꯕꯅꯣ? ꯀꯗꯥꯏꯗ, ꯀꯔꯝ ꯍꯥꯏꯅ ꯁꯛꯈꯪꯅꯈꯤꯕꯅꯣ ꯍꯥꯏꯕꯒ ꯀꯔꯤꯃꯠꯇ ꯍꯥꯏꯗꯣꯛꯄ ꯌꯥꯗꯦ ꯃꯣꯏꯗ꯫ ꯅꯨꯄꯥꯒꯤ ꯃꯒꯨꯟꯁꯦ ꯑꯉꯛꯄꯅꯤ꯫ ꯁꯛꯅ ꯅꯨꯄꯥꯒꯤ ꯃꯒꯨꯟꯒ ꯑꯣꯏꯔꯝꯗ꯭ꯔꯦ ꯍꯥꯏꯔꯤꯌꯦ꯫ ꯍꯣ ꯏꯕꯨꯡ, ꯌꯣꯡꯗꯒꯤꯁꯨ ꯍꯦꯟꯅ ꯊꯤꯕ ꯏꯕꯨꯡ꯫" ꯂꯩꯃꯒꯤ ꯃꯄꯥꯗꯣ ꯁꯨꯃꯥꯡ ꯃꯇꯣꯟꯗ ꯅꯥꯄꯤ ꯐꯣꯏꯅ ꯐꯣꯏꯅ, "ꯃꯁꯤ ꯑꯩꯅ ꯉꯁꯥꯏꯗꯒꯤ ꯌꯦꯡꯂꯤꯅꯦ꯫ ꯃꯁꯤꯕꯨ ꯌꯣꯡꯒ ꯑꯣꯛꯅꯔꯤꯖꯥꯠꯂꯥ? ꯑꯩꯕꯨ ꯁꯦꯟꯌꯦꯛꯀ ꯑꯃꯨꯛ ꯇꯤꯡꯗꯧꯔꯤꯕ ꯖꯥꯠꯂꯥ ꯑꯃꯥꯏꯕ ꯌꯦꯡꯕꯒꯤ? ꯃꯁꯤꯗꯅꯤꯅꯦ ꯁꯤꯟꯐꯝ ꯈꯨꯗꯤꯡꯃꯛ ꯂꯣꯏꯅ ꯍꯩꯖꯤꯟꯕ ꯐꯩ ꯐꯩ ꯍꯥꯏꯔꯤꯁꯦ, ꯁꯦꯟꯌꯦꯛ ꯇꯤꯡꯗꯅꯕ꯫ ꯏꯕꯦꯝꯃ, ꯅꯪꯕꯨ ꯅꯣꯛꯐꯦꯠ ꯅꯣꯛꯐꯦꯠ ꯇꯧꯕ ꯂꯣꯏꯔꯕꯣ? ꯃꯣꯟꯗ꯭ꯔꯪ ꯁꯥꯟꯅꯕ ꯂꯣꯏꯔꯕꯣ, ꯍꯥ?" ꯈꯨꯝꯗꯦꯅꯦ ꯃꯁꯦ꯫ "ꯍꯩ ꯏꯕꯦꯝꯃ, ꯅꯪ ꯑꯩꯅ ꯀꯧꯔꯤꯁꯤ ꯇꯥꯗ꯭ꯔꯥ, ꯍꯥ? ꯌꯣꯡ ꯏꯕꯨꯡ ꯍꯥꯏꯗꯤ ꯀꯅꯥꯅꯣ? ꯍꯥ? ꯅꯪ ꯌꯣꯡ ꯀꯣꯏꯔꯣ, ꯍꯥ?" "ꯑꯦ, ꯀꯩꯅꯣ ꯕꯥꯖꯤ? ꯀꯗꯥꯏꯗꯒꯤ ꯀꯅꯥꯒꯤ ꯌꯣꯡꯅꯣꯍꯦ ꯕꯥꯖꯤ?" "ꯍꯩ! ꯅꯪꯅ ꯍꯧꯖꯤꯛ ꯏꯕꯨꯡ ꯌꯣꯡ ꯀꯥꯏꯅ ꯄꯟꯈ꯭ꯔꯤꯗꯨꯗꯤ?" "ꯀꯩꯅꯣ ꯕꯥꯖꯤ? ꯃꯤꯁꯦ ꯌꯣꯡꯗꯒꯤ ꯑꯣꯜꯂꯛꯄ ꯅꯠꯇ꯭ꯔꯣ? ꯅꯨꯄꯤꯁꯨ ꯅꯨꯄꯥꯁꯨ ꯌꯣꯡꯗꯒꯤ ꯑꯣꯜꯂꯛꯄ ꯉꯥꯛꯇ ꯅꯠꯇ꯭ꯔꯣ? ꯑꯗꯨꯗꯤ ꯑꯩꯈꯣꯏꯁꯦ ꯌꯣꯡ ꯅꯠꯇ꯭ꯔꯣ ꯍꯥꯏꯕꯅꯤ ꯀꯩꯅꯣ ꯑꯩꯗꯤ?" "ꯌꯣꯡ ꯃꯥꯟꯕ ꯅꯤꯄꯥꯒ ꯀꯣꯏꯔꯝꯃꯨ꯫ ꯀꯩꯗꯧꯒꯦ ꯌꯦꯡꯉꯨ ꯅꯣꯏ ꯑꯩꯅ?" "ꯑꯦ, ꯅꯣꯏ ꯍꯥꯏꯗꯤ ꯀꯅꯥ? ꯏꯃꯥꯔꯣ ꯍꯥꯏꯁꯦ? ꯌꯣꯡ ꯀꯣꯏꯔꯤꯁꯦ?" "ꯅꯃꯥꯅ ꯍꯧꯖꯤꯛ ꯅꯨꯄꯥ ꯀꯣꯏꯒꯗ꯭ꯔꯥ? ꯅꯃꯥꯁꯦ ꯂꯩꯁꯥꯕꯤꯔꯥ? ꯍꯥ?" "ꯑꯣ, ꯑꯗꯨꯗꯤ ꯕꯥꯖꯤꯅ ꯌꯣꯡ ꯍꯥꯏꯔꯤꯗꯣ ꯕꯥꯖꯤ ꯅꯁꯥ ꯑꯗꯨꯝ ꯑꯣꯏꯔꯝꯃꯅꯤ꯫" "ꯀꯩꯅꯣ ꯑꯩꯈꯣꯏ ꯕꯥꯖꯤꯁꯤꯕꯣ? ꯁꯪꯒꯣꯏ ꯃꯊꯛꯇ ꯀꯥꯔꯒ ꯌꯣꯝꯄꯥꯛ ꯄꯥꯏꯈ꯭ꯔꯤꯁꯤꯕꯣ? ꯑꯩ ꯆꯦꯜꯍꯧꯕꯅ ꯐꯅꯤ ꯁꯤꯗꯤ꯫" ꯂꯩꯃꯗꯨ ꯄꯔꯞ ꯄꯔꯞ ꯍꯧꯒꯠꯂꯒ ꯏꯃꯨꯡꯗ ꯍꯣꯠꯇꯅ ꯆꯦꯟꯁꯤꯟꯈ꯭ꯔꯦ꯫ ꯃꯄꯥꯗꯨ ꯁꯪꯒꯣꯏꯗ, "ꯏꯍꯦ, ꯅꯥꯄꯤ ꯈꯤꯇ ꯐꯥꯟꯒꯦ ꯇꯧꯕꯒ ꯌꯣꯝꯄꯥꯛ ꯃꯌꯥꯁꯤꯗꯤ ꯅꯨꯡꯗ ꯌꯥꯟꯁꯤꯟꯕꯒ ꯆꯞ ꯃꯥꯟꯅ ꯂꯩꯔꯝꯃꯦꯗꯅ ꯇꯧꯔꯤꯁꯤꯗꯤ꯫ ꯌꯥꯏꯃꯗ ꯑꯃꯨꯛꯇ ꯐꯦꯡꯍꯜꯂꯨꯗꯕ ꯌꯥꯗ꯭ꯔꯦ ꯃꯌꯥꯁꯤꯗꯤ꯫" ꯂꯩꯃꯗꯨ ꯁꯅꯥꯊꯣꯏꯍꯣꯏꯗ ꯂꯣꯠꯂꯤ꯫ ꯁꯅꯥꯊꯣꯏꯗꯨ ꯂꯩꯃꯒꯤ ꯂꯩꯀꯥꯏꯅꯤ꯫ ꯑꯗꯨꯒ ꯌꯥꯏꯃꯅ ꯑꯃꯨꯛ ꯁꯅꯥꯊꯣꯏꯒꯤ ꯃꯄꯥꯅꯤ꯫ ꯂꯩꯃꯗꯨ ꯁꯅꯥꯊꯣꯏꯗ, "ꯕꯥꯖꯤꯗꯣ ꯌꯣꯝꯄꯥꯛ ꯄꯥꯏꯍꯧꯔꯦ ꯁꯅꯥꯊꯣꯏ꯫ ꯑꯩ ꯉꯁꯤꯗꯤ ꯉꯛꯁꯝꯁꯦ ꯇꯠꯇꯧ ꯃꯥꯜꯂꯤ ꯁꯅꯥꯊꯣꯏ꯫ ꯃꯣꯏꯒꯤ ꯃꯄꯥꯟ ꯂꯝꯒꯤ ꯂꯥꯏꯗ ꯁꯥ ꯃꯀꯣꯛ ꯀꯛꯄꯗꯧꯅ ꯑꯩꯁꯨ ꯇꯨꯕ ꯂꯥꯎꯅ ꯀꯛꯈꯤꯗꯧꯕ ꯃꯥꯜꯂꯦ ꯕꯥꯖꯤꯅ꯫ ꯑꯩꯒꯤ ꯉꯛꯁꯝꯁꯦ꯫" ꯁꯅꯥꯊꯣꯏꯅ, "ꯑꯁ, ꯅꯪꯅ ꯃꯔꯣꯜ ꯑꯃ ꯅꯄꯥꯗꯕꯨ ꯌꯣꯡ ꯃꯥꯜꯂꯦ ꯍꯥꯏꯔꯤꯗꯨꯕꯨ꯫ ꯑꯩꯗꯤ ꯕꯥꯖꯤꯗ ꯍꯥꯏꯕꯁꯨ ꯅꯠꯇꯅ ꯑꯩꯈꯣꯏ ꯃꯍꯥꯟꯖꯗ ꯍꯥꯏꯕꯅꯦ, ꯌꯣꯡ ꯃꯥꯜꯂꯦ ꯍꯥꯏꯕꯗꯣ꯫" "ꯏꯇꯥ, ꯅꯪꯕꯨ ꯌꯣꯡ ꯃꯥꯟꯕ ꯅꯤꯄꯥꯒ ꯀꯣꯏꯕ꯭ꯔꯥ ꯍꯥꯏꯁꯦ? ꯇꯜꯂꯤ ꯑꯋꯣꯏꯕ ꯏꯇꯥ, ꯅꯪꯒꯤ ꯐꯥꯒꯤꯁꯤꯗꯤꯕ꯫" "ꯃꯤ ꯅꯣꯛꯅꯒꯅꯨ ꯏꯇꯥ, ꯅꯪꯁꯨ ꯍꯪꯉꯣꯏ ꯃꯥꯟꯕ ꯑꯃ ꯐꯪꯖꯅꯤ꯫" ꯁꯅꯥꯊꯣꯏꯗꯨ ꯇꯨꯃꯤꯟꯅ ꯂꯩꯈꯤ, ꯑꯗꯨꯒ, "ꯀꯔꯤꯅꯣ ꯍꯪꯉꯣꯏ ꯃꯥꯟꯕ ꯍꯥꯏꯔꯒ ꯑꯩꯅ ꯇꯥ ꯀꯩꯅꯧꯗꯣ ꯈꯪꯅꯤꯡ ꯅꯤꯡꯁꯤꯡꯂꯛꯂꯤꯁꯦ? ꯃꯥꯒꯤ ꯃꯁꯛ ꯎꯔꯛꯂꯤꯁꯦ? ꯃꯥꯟꯗꯦ, ꯃꯥꯟꯗꯦ꯫ ꯍꯪꯉꯣꯏ ꯃꯥꯟꯗꯦ꯫" "ꯀꯩꯅꯣ ꯏꯇꯥ, ꯍꯪꯉꯣꯏ ꯃꯥꯟꯗꯦꯕꯣ? ꯍꯥ?" "ꯀꯩꯝ ꯅꯠꯇꯦ ꯏꯇꯥ, ꯁꯣꯝꯗ ꯋꯥꯈꯜ ꯑꯃ ꯁꯨꯝ꯫" ꯂꯩꯃꯒꯤ ꯃꯄꯥ ꯑꯆꯧꯗꯣ ꯁꯅꯥꯊꯣꯏꯒꯤ ꯌꯨꯝꯗ ꯌꯣꯝꯄꯥꯛꯇꯨ ꯄꯥꯏꯔꯒ ꯌꯥꯏꯃꯗꯨ ꯀꯧ ꯀꯧꯗꯨꯅ ꯆꯪꯂꯛꯏ꯫ "ꯌꯥꯏꯃ! ꯇꯥꯔꯤꯕ꯭ꯔꯥ ꯌꯥꯏꯃ?" ꯌꯥꯏꯃꯗꯨ ꯁꯪꯀꯣꯏꯗ ꯌꯣꯝꯄꯥꯛ ꯃꯌꯥ ꯀꯟꯅ ꯌꯩꯔꯤ꯫ ꯂꯩꯃꯗꯤ ꯃꯄꯥ ꯆꯪꯂꯛꯄꯗꯨꯗ ꯃꯄꯥꯅ ꯃꯥ ꯊꯤꯕ ꯂꯥꯛꯑꯦꯅ ꯈꯟꯈ꯭ꯔꯦ꯫ ꯂꯩꯃ ꯍꯧꯖꯤꯛ ꯃꯁꯥ ꯄꯨꯝꯕ ꯍꯨꯃꯥꯡꯅ ꯄꯨꯡꯂꯨꯞ ꯂꯨꯞꯈ꯭ꯔꯦ꯫ ꯋꯥ ꯉꯥꯡꯕ ꯐꯥꯎꯕ ꯊꯣꯛꯈꯤꯗ꯭ꯔꯦ ꯂꯩꯃꯗꯣ꯫ "ꯇꯥꯏꯌꯦ, ꯇꯥꯏꯌꯦ, ꯇꯥꯗ꯫ ꯁꯣꯝꯗ ꯌꯣꯝꯄꯥꯛ ꯑꯃ ꯁꯤꯡꯂꯝꯕ꯫ ꯃꯌꯥꯗꯤ ꯐꯅ ꯂꯪꯅ ꯐꯖꯔꯦ ꯇꯥꯗ꯫ ꯃꯤ ꯃꯉꯛ ꯀꯛꯄ ꯅꯨꯡꯉꯥꯏꯔꯅꯤ ꯇꯥꯗ꯫" "ꯍꯥ? ꯃꯤ ꯃꯉꯛ ꯀꯛꯄ ꯅꯨꯡꯉꯥꯏꯔꯅꯤ ꯍꯥꯏꯕ? ꯑꯗꯨꯗꯤ ꯑꯩ ꯍꯥꯟꯅ ꯈꯨꯂꯪꯈꯥ ꯀꯧꯔꯒꯦꯗꯅ ꯍꯥ? ꯇꯥꯗꯗꯤ ꯀꯅꯥꯒꯤ ꯃꯉꯛ ꯀꯛꯀꯦ ꯍꯥꯏꯔꯤꯕ? ꯍꯥꯠꯀꯗꯕ ꯃꯤꯕꯨ ꯍꯦꯛꯇ ꯍꯥꯏꯗꯣꯛꯄ ꯌꯥꯕ꯭ꯔꯅꯦ ꯌꯥꯏꯃ? ꯃꯉꯛꯇꯣ ꯖꯣꯞ ꯂꯥꯎꯅ ꯁꯗꯜ ꯊꯥꯔ ꯀꯛꯂꯒ ꯂꯩꯕꯥꯛꯇ ꯗꯣꯛ ꯂꯥꯎꯅ ꯐꯨꯝꯖꯤꯟꯈ꯭ꯔ ꯂꯣꯏꯔꯦ ꯀꯩꯅꯣ꯫ ꯑꯗꯨ ꯑꯣꯏꯔꯗꯤ ꯅꯪꯁꯨ ꯈꯪꯉꯔꯣꯏ꯫" ꯁꯅꯥꯊꯣꯏꯒꯤ ꯀꯥꯗ ꯂꯩꯃꯗꯣ ꯍꯤ ꯍꯤ ꯀꯞꯂꯛꯏ꯫ "ꯃꯄꯣꯛꯁꯤꯅꯁꯨ ꯂꯣꯏꯔꯕꯅꯦ ꯑꯩꯁꯦ꯫ ꯅꯪꯒꯤ ꯅꯆꯥ ꯑꯣꯏꯅ ꯄꯣꯛꯄ ꯕꯥꯖꯤ꯫ ꯍꯥꯠꯂꯣ, ꯑꯩꯁꯦ ꯍꯥꯠꯂꯣ꯫ ꯉꯛꯁꯝ ꯈꯛꯇ ꯀꯛꯂꯒ ꯍꯥꯠꯀꯅꯣ꯫ ꯍꯛꯆꯥꯡꯁꯨ ꯂꯣꯏꯅ ꯃꯀꯛ ꯃꯀꯛ ꯀꯛꯂꯒ ꯍꯥꯠꯂꯣ꯫ ꯄꯦꯟꯅ ꯍꯥꯠꯂꯣ꯫" ꯁꯅꯥꯊꯣꯏꯅ, "ꯑꯗꯨꯗꯤ ꯑꯩ ꯑꯗꯨꯝ ꯇꯤꯟ ꯌꯣꯠꯂꯦ ꯏꯇꯥ꯫ ꯌꯦꯟ ꯉꯥꯅꯨ ꯁꯦꯝꯕꯗꯣ ꯅꯤꯡꯁꯤꯡꯂꯛꯑꯦ ꯑꯗꯨꯗꯤ꯫ ꯆꯥ ꯑꯗꯨꯝ ꯆꯥꯅꯤꯡꯂꯛꯑꯦ ꯅꯪꯒꯤ ꯋꯥꯔꯤꯁꯦ꯫ ꯑꯦ, "ꯏꯇꯥ, ꯅꯪꯁꯨ ꯄꯨꯝꯂꯣꯏ ꯂꯣꯏꯕꯤꯅꯤꯅꯦ, ꯍꯥ ꯁꯅꯥꯊꯣꯏ?" ꯌꯥꯏꯃꯅ ꯑꯆꯧꯕꯗ, "ꯀꯨꯏꯔꯦꯗ ꯇꯥꯗꯕ ꯎꯈꯤꯗꯕ꯫ ꯏꯇꯩꯃꯗꯤ ꯀꯔꯝ ꯀꯔꯝ ꯇꯧꯔꯤꯕ? ꯏꯕꯨꯡꯉꯣꯗꯤ ꯅꯤꯉꯣꯜꯕꯣ ꯑꯗꯨꯝ ꯏꯟꯈ꯭ꯔꯕ꯭ꯔꯥ? ꯑꯗꯥ ꯃꯣꯔꯥ ꯑꯗꯨꯝ ꯆꯨꯈ꯭ꯔꯕ꯭ꯔꯕ?" "ꯌꯥꯏꯃ, ꯑꯗꯥ ꯃꯣꯔꯥꯁꯤ ꯏꯆꯥ ꯅꯨꯄꯥꯅ ꯆꯨꯔꯤꯔꯥ? ꯅꯠꯇ꯭ꯔꯒ ꯃꯃꯥꯅ ꯆꯨꯔꯤꯕ꯭ꯔꯥ? ꯑꯩ ꯃꯦꯟ ꯑꯃ ꯇꯥꯗ꯭ꯔꯤ꯫ ꯏꯆꯥ ꯅꯨꯄꯥ ꯅꯠꯇꯦ, ꯃꯧꯒꯤ ꯃꯄꯥꯝꯗ ꯂꯩꯕ ꯌꯥꯝꯅ ꯄꯥꯝꯂꯤꯕꯁꯦ ꯃꯃꯥꯁꯤꯅꯤ꯫ ꯅꯠꯇ꯭ꯔꯒ ꯃꯧꯒꯤ ꯃꯄꯥꯗꯨ ꯂꯨꯝꯂꯤꯕ ꯖꯥꯠꯂꯁꯤꯅꯤ ꯑꯩꯅ ꯈꯜꯂꯤꯁꯦ꯫ ꯍꯥꯏꯗꯤ ꯃꯧꯒꯤ ꯃꯃꯥꯗꯤ ꯂꯩꯈꯤꯗꯕ ꯀꯨꯏꯔꯦꯗꯅ꯫" "ꯐꯖꯗ꯭ꯔꯦꯍꯦ, ꯇꯥꯗꯒꯤ ꯋꯥꯁꯤꯗꯤ꯫ ꯃꯤꯅ ꯇꯥꯔꯒ ꯑꯋꯣꯏꯕ ꯃꯥꯟꯈꯤꯅꯤꯀꯣ ꯑꯃꯨꯛ꯫ ꯃꯔꯝ ꯆꯥꯔꯤꯕ꯭ꯔꯣ ꯅꯇꯩꯃꯅ ꯑꯩ ꯊꯥꯗꯣꯛꯂꯒ ꯑꯇꯣꯞꯄꯒꯤ ꯌꯨꯝꯗ ꯅꯨꯄꯥ ꯂꯨꯝꯂꯒ ꯂꯩꯔꯤꯕꯗꯣ?" ꯌꯥꯏꯃꯗꯨ ꯀꯟꯅ ꯍꯦꯛꯇ ꯅꯣꯛꯂꯤ꯫ "ꯑꯗꯨꯗꯤ ꯌꯣꯝꯄꯥꯛꯁꯤ ꯅꯨꯄꯤꯗ ꯍꯥꯟꯅ ꯈꯨꯂꯥꯡꯈꯥ ꯀꯧꯗꯧꯔꯤꯅꯤꯀꯣ ꯇꯥꯗ꯫ ꯑꯗꯨꯁꯨ ꯇꯥꯗꯅ ꯉꯁꯥꯏ ꯍꯥꯠꯅꯤ ꯍꯥꯏꯕ ꯃꯤꯗꯨꯒꯗꯤ ꯃꯤ ꯑꯅꯤ꯫ ꯑꯩꯁꯨ ꯑꯃꯗꯤ ꯍꯥꯠꯀꯦꯅꯦꯀꯣ ꯇꯥꯗ꯫" ꯁꯣꯝꯗ ꯌꯥꯏꯃꯅ ꯅꯣꯛꯂꯒ ꯍꯥꯏꯔꯛꯂꯤꯕ ꯋꯥꯗꯨ ꯇꯥꯕꯗ ꯁꯅꯥꯊꯣꯏꯗꯨ ꯍꯤ ꯍꯤ ꯑꯃꯨꯛ ꯀꯞꯂꯛꯏ꯫ "ꯃꯣꯏ ꯑꯅꯤ ꯈꯟꯅꯈ꯭ꯔꯦ ꯂꯩꯃ꯫ ꯅꯨꯄꯤ ꯑꯅꯤꯅꯦ ꯃꯣꯏꯅ ꯍꯥꯠꯅꯤ ꯍꯥꯏꯁꯦ ꯂꯩꯃ꯫ ꯃꯣꯏꯅ ꯈꯜꯂꯤꯁꯦ ꯏꯕꯥꯅꯤꯁꯦ ꯂꯣꯏꯁꯤꯜꯂꯒꯦ ꯁꯤꯅꯤꯅꯦ ꯍꯥ? ꯏꯕꯥꯅꯤ ꯀꯥꯏꯗꯅꯣꯃ ꯂꯣꯠꯈ꯭ꯔꯁꯦ ꯂꯩꯃ꯫ ꯏꯃꯥ ꯂꯩꯖꯗꯕ, ꯏꯕꯨꯡ ꯏꯄ꯭ꯋꯥ ꯂꯩꯖꯗꯕ ꯑꯩꯗꯤ ꯀꯟꯕꯤꯅꯕ ꯂꯩꯇꯤꯌꯦ꯫" ꯃꯣꯏ ꯑꯅꯤꯗꯣ ꯀꯥꯡꯒ ꯃꯈꯥꯗ ꯇꯨꯃꯤꯟꯅ ꯂꯣꯠꯂꯤ꯫ ꯅꯣꯡꯃꯅꯤ ꯁꯦꯂꯣꯏꯕꯤꯗꯨ ꯍꯤ ꯁꯥꯐꯝ ꯑꯃꯗ ꯏꯆꯟꯇꯣꯟꯒ ꯍꯤ ꯁꯥꯔꯤꯕ ꯅꯤꯄꯥꯗꯨꯗ ꯏꯆꯟꯇꯣꯟꯅ, "ꯍꯣꯏ, ꯍꯣꯏ, ꯑꯗꯨꯃꯥꯏꯅ ꯈꯨꯔꯥ꯫ ꯍꯤꯗꯣ ꯌꯥꯔꯤꯈꯩ ꯃꯃꯥꯡꯗꯣ ꯂꯨꯝꯍꯜꯂꯨꯀꯣ꯫ ꯍꯣꯟꯕꯗ ꯌꯥꯡꯅꯕ, ꯑꯩꯈꯣꯏꯅ ꯃꯀꯣꯛ ꯇꯥꯅꯕ꯫ ꯍꯤ ꯃꯃꯥꯡ ꯂꯨꯝꯕꯁꯦ ꯍꯣꯟꯕ ꯅꯨꯡꯉꯥꯏ ꯍꯥꯏꯅꯩ꯫" ꯍꯤ ꯁꯥꯕ ꯑꯍꯜꯗꯨꯅ, "ꯍꯤꯕꯨ ꯀꯅꯥꯅ ꯃꯃꯥꯡ ꯂꯨꯝꯂꯒ ꯌꯥꯡꯕ ꯍꯦꯜꯂꯤ ꯍꯥꯏꯔꯤꯕ, ꯍꯥ? ꯅꯣꯏꯅꯤ ꯍꯤꯁꯤ ꯄꯥꯝꯃꯗꯤ ꯅꯌꯨꯝꯗ ꯌꯥꯝ ꯊꯨꯅ ꯆꯠꯍꯧ꯫ ꯅꯠꯇ꯭ꯔꯗꯤ ꯅꯣꯏ ꯑꯅꯤ ꯑꯩꯅꯅꯦ ꯀꯌꯥ ꯅꯨꯡꯉꯥꯏꯔꯣꯏ꯫" ꯁꯦꯂꯣꯏꯕꯤꯅ, "ꯀꯔꯤ ꯍꯥꯏꯕ ꯈꯨꯔꯥ? ꯍꯤꯁꯦ ꯈꯨꯔꯥꯅ ꯁꯥꯔꯁꯨ ꯁꯦꯜꯗꯤ ꯑꯩꯈꯣꯏꯅ ꯄꯤꯔꯒ ꯂꯩꯗꯣꯏ ꯅꯠꯇ꯭ꯔꯣ? ꯅꯪ, ꯑꯩꯅ ꯍꯧꯖꯤꯛ ꯍꯤ ꯁꯥꯕꯁꯦ ꯊꯤꯡꯖꯤꯜꯍꯜꯂꯨꯔꯥ ꯍꯥ? ꯅꯠꯇꯦ, ꯅꯪꯒꯤ ꯅꯈꯣꯡ ꯅꯈꯨꯠꯇꯣ ꯑꯩꯈꯣꯏ ꯈꯝꯕ ꯃꯥꯟꯕ ꯑꯃ ꯊꯥꯖꯤꯜꯂꯛꯂꯒ ꯂꯣꯏꯅ ꯊꯨꯗꯦꯛꯍꯜꯂꯨꯔꯣ ꯍꯥ? ꯅꯄꯨꯟꯁꯤꯒꯤ ꯁꯣꯏꯅꯔꯒ ꯎ ꯎ ꯇꯧꯔꯒ ꯂꯩꯒꯦꯔꯣ ꯍꯥ? ꯂꯝꯕꯤꯗ?" ꯏꯆꯟꯇꯣꯟꯅ ꯁꯦꯂꯣꯏꯕꯤꯗ, "ꯑꯦ, ꯏꯇꯥ, ꯈꯝꯕ ꯃꯥꯟꯕ ꯍꯥꯏꯗꯤ ꯀꯅꯥꯅꯣ ꯍꯥꯏꯗ?" "ꯑꯁ, ꯑꯩꯈꯣꯏ ꯃꯥꯟꯖꯅꯤꯗ꯫" "ꯍꯥ? ꯅꯪꯒꯤ ꯃꯥꯟꯖ ꯍꯥꯏꯕ?" "ꯏꯁ, ꯃꯤꯒꯤ ꯃꯆꯥꯗꯤ ꯂꯣꯟꯅ ꯊꯨꯞꯅ ꯌꯥꯝꯅꯒ ꯇꯧꯔꯝꯃꯤꯀꯣ꯫ ꯀꯥꯏꯗꯩꯅꯣ? ꯀꯩ ꯂꯝꯗꯩꯅꯣ? ꯃꯃꯤꯡꯅ ꯀꯩ ꯀꯧꯒꯦ?" ꯑꯍꯜ ꯑꯗꯨ ꯃꯇꯣꯝꯇ, "ꯑꯦ, ꯋꯥꯔꯤꯁꯦ ꯃꯥꯟꯖꯔꯣꯝꯗ ꯊꯩꯈ꯭ꯔꯦ꯫ ꯏꯁ, ꯅꯦ ꯍꯦꯛ ꯇꯥꯏꯗ꯫ ꯀꯤꯕꯒꯤ ꯋꯥ ꯅꯠꯇꯕ, ꯃꯔꯩ ꯌꯥꯝ ꯇꯧꯋꯦꯕ꯫" ꯑꯍꯟꯗꯨ ꯃꯈꯨꯠꯀ ꯊꯦꯛꯂꯒ, "ꯑꯣꯛꯅꯦ, ꯁꯟꯅꯦ, ꯏꯔꯣꯏꯅꯦ, ꯍꯨꯏꯅꯦ, ꯍꯧꯗꯣꯡꯅꯦ, ꯑꯇꯣꯞꯄ ꯌꯨꯝꯁꯥ ꯈꯔꯒ ꯄꯨꯜꯂꯒ ꯄꯨꯂꯞꯅ ꯑꯩꯉꯣꯟꯗ ꯈꯣꯡꯖꯤꯜꯂꯛꯄ ꯃꯥꯟꯕ ꯈꯣꯟꯖꯦꯜꯗꯨꯗ ꯑꯩꯁꯦ ꯉꯥꯏꯍꯥꯛꯇꯪ ꯉꯥꯎꯗꯅ ꯆꯠꯄꯅꯤ ꯃꯤꯀꯣꯛꯁꯦ꯫ ꯑꯅꯤꯁꯦ ꯅꯣꯛ ꯅꯣꯛꯇꯅ ꯍꯤꯒꯠꯂꯤꯉꯩꯁꯤꯗ ꯑꯩ ꯌꯨꯝꯗ ꯇꯨꯃꯤꯟꯅ ꯆꯪꯍꯧꯔꯒꯦ꯫ ꯑꯦ, ꯌꯦꯡꯉꯨꯅꯦ ꯃꯁꯛꯁꯤꯡꯁꯦ꯫ ꯂꯩꯕꯥꯛ ꯃꯅꯨꯡꯗ ꯀꯨꯏꯅ ꯐꯨꯝꯂꯒ ꯊꯝꯂꯨꯕ ꯃꯤ ꯍꯦꯛ ꯃꯥꯜꯂꯗꯅ ꯃꯁꯛꯁꯤꯡꯁꯦ꯫" ꯃꯣꯏ ꯑꯅꯤꯗ ꯀꯃꯥꯏ ꯇꯧꯗꯅ ꯂꯩꯀꯥꯏꯒꯤ ꯁꯤꯡꯖꯨ ꯌꯣꯟꯕꯤ ꯑꯃꯒꯤ ꯃꯅꯥꯛꯇ ꯐꯝꯂꯝꯂꯤꯕꯅꯣ ꯈꯪꯗꯦ꯫ ꯁꯤꯡꯖꯨ ꯌꯣꯟꯕꯤ ꯏꯕꯣꯛꯇꯨꯁꯨ ꯃꯣꯏ ꯑꯅꯤꯅ ꯐꯝꯂꯒ ꯁꯤꯡꯖꯨ ꯆꯥꯔꯝꯕꯗꯨꯗ ꯈꯪꯄ꯭ꯔꯦꯛ ꯈꯪꯅ, "ꯑꯦ, ꯍꯩ ꯑꯉꯥꯎꯕꯤ ꯑꯅꯤ, ꯀꯔꯝ ꯀꯥꯟꯗ ꯂꯥꯛꯂꯒ ꯀꯅꯥꯅ ꯅꯣꯏ ꯑꯅꯤꯒꯤ ꯁꯤꯡꯖꯨꯁꯦ ꯄꯤꯖꯔꯝꯂꯤꯕ ꯍꯥ?" ꯁꯦꯂꯣꯏꯕꯤꯅ, "ꯏꯅꯦ, ꯀꯔꯤꯅꯣ? ꯏꯅꯦꯅ ꯅꯠꯇ꯭ꯔꯣ ꯁꯤꯡꯖꯨꯗ ꯅꯇꯤꯟ ꯆꯣꯡ ꯆꯣꯡꯈꯩ ꯈꯗꯥꯡ ꯅꯣꯝꯂꯒ ꯁꯤꯡꯖꯨꯗ ꯀꯣꯡꯒꯣꯜ ꯊꯣꯛꯈꯩ ꯅꯣꯏꯔꯒ ꯁꯤꯡꯖꯨ ꯅꯣꯏꯔꯨꯕ ꯅꯈꯨꯠꯇꯨꯅ ꯅꯞ ꯑꯃꯨꯛ ꯁꯤꯠ, ꯁꯤꯡꯖꯨ ꯑꯃꯨꯛ ꯅꯣꯏ, ꯀꯣꯛꯇ ꯑꯃꯨꯛ ꯈꯣꯠ, ꯁꯤꯡꯖꯨ ꯑꯃꯨꯛ ꯅꯣꯏ, ꯅꯥꯈꯣꯡꯗ ꯑꯃꯨꯛ ꯍꯣꯠ, ꯁꯤꯡꯖꯨ ꯑꯃꯨꯛ ꯅꯣꯏ꯫ ꯁꯤꯡꯖꯨꯗ ꯃꯍꯤ ꯊꯣꯛꯂꯤꯁꯤꯁꯨ ꯏꯅꯦꯒꯤ ꯅꯇꯤꯟ ꯉꯥꯛꯇ ꯑꯣꯏꯔꯝꯅꯤ꯫" ꯏꯆꯟꯇꯣꯟꯗꯤ ꯁꯣꯝꯗ ꯁꯤꯡꯖꯨꯗꯨ ꯀꯟꯖꯥ ꯉꯥꯎꯕꯤ ꯅꯨꯄꯤꯅ ꯁꯤꯡꯖꯨ ꯆꯥꯕꯗꯧꯅ ꯒꯤꯠ ꯒꯤꯠ ꯅꯝꯂꯒ ꯆꯥꯔꯤ ꯁꯣꯝꯗ꯫ "ꯍꯥꯎꯔꯦ, ꯍꯥꯎꯔꯦ, ꯁꯤꯗꯤ ꯐꯖꯅ ꯍꯥꯎꯔꯦ꯫ ꯃꯁꯤꯒꯤ ꯁꯤꯡꯖꯨꯁꯤꯗꯤ ꯑꯩꯈꯣꯏ ꯃꯥꯟꯖꯗꯕꯨ ꯏꯜꯂꯒ ꯄꯤꯖꯅꯤꯡꯂꯛꯏꯍꯦ ꯑꯩꯗꯤ꯫" ꯁꯦꯂꯣꯏꯕꯤꯅ, "ꯃꯥꯟꯖ ꯍꯥꯏꯗꯤ ꯀꯅꯥꯅꯣ ꯏꯆꯟ?" "ꯍꯥꯏꯗꯣꯛꯄ ꯌꯥꯗ꯭ꯔꯤ, ꯀꯣꯟꯅ ꯂꯨꯍꯣꯡꯕ ꯅꯨꯃꯤꯠꯇ꯫" "ꯅꯣꯏ ꯑꯅꯤꯕꯨ ꯀꯟꯖꯥꯒ ꯊꯛꯂꯛꯄ꯭ꯔꯥ ꯍꯥꯏ ꯋꯥꯅꯤꯗ꯫ ꯉꯁꯥꯏꯗꯒꯤ ꯅꯣꯏ ꯑꯅꯤꯅ ꯁꯥꯟꯅꯔꯤ ꯋꯥꯔꯤꯗꯣ ꯅꯨꯄꯥꯒꯤ ꯉꯥꯛꯇ ꯍꯥꯏ ꯋꯥꯅꯤꯗ꯫ ꯀꯅꯥꯅ ꯀꯔꯤꯅꯣꯁꯨ ꯁꯛ ꯇꯥꯛꯅꯗꯦ ꯅꯨꯄꯥꯗꯨꯁꯨ꯫ ꯏꯕꯦꯝꯃ ꯃꯁꯝ ꯈꯣꯏꯕꯤ, ꯍꯥꯏꯌꯨ, ꯅꯪꯒꯤ ꯅꯨꯄꯥꯅ ꯀꯗꯥꯏꯗꯒꯤ, ꯀꯅꯥ?" ꯃꯁꯝ ꯈꯣꯏꯕꯤꯗꯨ ꯏꯆꯟꯇꯣꯟꯅꯤ꯫ ꯏꯆꯟꯇꯣꯟꯗꯨ ꯁꯦꯂꯣꯏꯕꯤꯗ ꯃꯃꯤꯠꯇꯨ ꯀꯤꯔꯨꯛ ꯀꯤꯔꯨꯛ ꯌꯦꯡꯂꯒ, "ꯂꯋꯥꯏ ꯃꯆꯥꯅꯤꯗ ꯏꯕꯣꯛ꯫ ꯃꯁꯛ ꯌꯥꯝꯅ ꯊꯤꯕꯗꯨꯗ ꯃꯁꯛ ꯃꯃꯤꯡ ꯇꯥꯛꯊꯣꯛꯄ ꯏꯀꯥꯏ ꯇꯧꯕꯩ ꯋꯥꯅꯤꯗ꯫" "ꯏꯍꯦ, ꯑꯗꯨꯗꯤ ꯏꯕꯦꯝꯃ ꯃꯁꯝ ꯇꯦꯡꯕꯤ, ꯅꯪꯁꯨ ꯅꯪꯒꯤ ꯅꯨꯄꯥꯗꯣ ꯃꯁꯛ ꯇꯥꯛꯇ꯭ꯔꯤꯗꯣ, ꯃꯥꯁꯨ ꯃꯁꯛ ꯍꯥꯏꯐꯦꯠ ꯊꯤꯕ꯭ꯔꯥ ꯍꯥ?" "ꯏꯕꯣꯛ, ꯑꯩꯒꯤꯗꯤ ꯃꯁꯛ ꯈꯨꯐꯖ ꯑꯃꯅꯤ꯫ ꯑꯗꯨꯅ ꯃꯥꯕꯨ ꯑꯩꯒꯤ ꯊꯃꯣꯏꯒꯤ ꯀꯥꯆꯤꯟꯗ ꯁꯣ ꯂꯣꯟꯗꯨꯅ ꯊꯝꯂꯤꯌꯦ꯫ ꯀꯅꯥ ꯈꯪꯕꯅꯣ, ꯃꯤꯅ ꯍꯤꯒꯥꯏ ꯋꯥ ꯇꯧꯔꯒ ꯏꯕꯥꯅꯤ ꯑꯃꯨꯛ ꯀꯥꯏꯅꯍꯟꯕꯁꯨ ꯇꯝ ꯉꯝꯕ꯭ꯔꯥ? ꯑꯗꯨꯅ ꯑꯩꯒꯤ ꯃꯥꯟꯁꯤꯁꯨ ꯑꯩꯒ ꯂꯨꯍꯣꯡꯕ ꯅꯨꯃꯤꯠꯇ ꯌꯦꯡꯉꯣ ꯏꯕꯣꯛ꯫" ꯅꯥꯀꯟꯗ ꯏꯟꯁꯥꯡ ꯅꯥꯄꯤ ꯌꯣꯟꯕꯤ ꯍꯅꯨꯕꯤ ꯑꯃ ꯆꯨꯖꯥꯛ ꯃꯀꯨ ꯈꯣꯛꯅ ꯈꯣꯛꯅ, "ꯋꯥꯔꯦꯗ, ꯋꯥꯔꯦꯗ꯫ ꯐꯖꯕ ꯍꯥꯏꯁꯤꯗꯤ ꯑꯩꯒꯤꯅꯤ ꯍꯥꯏꯗꯅ ꯃꯤꯃꯥꯡꯗ ꯄꯨꯊꯣꯛꯇꯨꯅ ꯇꯥꯛꯅꯔꯤꯅꯤ, ꯎꯠꯅꯔꯤꯅꯤ꯫ ꯑꯗꯨꯒ ꯑꯅꯤꯁꯤꯅ ꯃꯤꯃꯥꯡꯗ ꯊꯥꯡꯗꯣꯛꯄ ꯄꯥꯝꯃꯨꯏꯌꯦ꯫ ꯊꯤꯃꯜꯂꯁꯨ ꯏꯇꯨꯅꯤ ꯏꯋꯥꯅꯤ ꯍꯥꯏꯅꯤꯡꯗꯦꯕ ꯄ꯭ꯔꯃꯥꯟ ꯑꯃ ꯂꯩꯕꯗꯣ, ꯃꯗꯨ ꯍꯦꯛ ꯅꯤꯡꯁꯤꯡꯂꯛꯈ꯭ꯔꯦꯗ ꯑꯩꯕꯣ꯫" ꯁꯦꯂꯣꯏꯕꯤꯒ ꯏꯆꯟꯇꯣꯟꯒꯗꯨ ꯍꯅꯨꯕꯤ ꯑꯗꯨꯒꯤ ꯋꯥꯗꯨ ꯇꯥꯕꯗ ꯁ꯭ꯋꯥꯏ ꯁ꯭ꯋꯥꯏ ꯍꯦꯛ ꯂꯥꯎꯅꯩ꯫ ꯏꯆꯟꯇꯣꯟꯅ, "ꯊꯤꯔꯁꯨ ꯁꯅꯥ, ꯈꯨꯃꯟ ꯈꯝꯕ ꯀꯥꯗꯤ ꯂꯩꯍꯧꯔꯦ ꯍꯥꯏꯔꯤꯌꯦ ꯑꯩꯒꯤꯗꯨꯗꯤ꯫" ꯁꯦꯂꯣꯏꯕꯤꯅ ꯑꯃꯨꯛ, "ꯑꯣ, ꯑꯩꯒꯤꯗꯤ ꯈꯨꯃꯟ ꯈꯝꯕꯗꯒꯤ ꯍꯦꯟꯅ ꯐꯖꯕꯗꯣ, ꯃꯉꯣꯟꯗꯒꯤꯁꯨ ꯍꯦꯟꯅ ꯐꯖꯩꯌꯦ꯫ ꯊꯣꯛꯂꯛ ꯊꯣꯛꯂꯛꯄ ꯅꯨꯄꯥꯒ ꯂꯣꯏ ꯂꯩꯍꯧꯔꯦ꯫ ꯅꯣꯡꯁꯥꯅꯤ ꯅꯣꯡꯁꯥ, ꯃꯥꯗꯤ ꯑꯩꯒꯤ꯫" ꯏꯆꯟꯇꯣꯟꯗꯨ ꯁꯦꯂꯣꯏꯕꯤꯗ ꯉꯛꯅ ꯀꯤꯅ ꯌꯦꯡꯂꯒ, "ꯑꯗꯨꯗꯤ ꯀꯤꯌꯦ ꯏꯇꯥ꯫ ꯑꯗꯣ ꯏꯕꯣꯛ, ꯁꯤꯡꯖꯨꯁꯤꯗꯤ ꯂꯦꯝꯍꯟꯕ ꯄꯥꯝꯃꯨꯏ꯫ ꯂꯣꯏ ꯆꯥꯔꯣ ꯍꯥꯏꯔꯒꯅ ꯁꯣꯠꯇꯣꯏꯕ, ꯌꯨꯝꯗ ꯌꯣꯝꯃ ꯄꯨꯈ꯭ꯔꯣ ꯍꯥꯏꯔꯒꯅ ꯁꯦꯟ ꯌꯦꯛꯄꯤꯔꯝꯗꯣꯏꯕ ꯏꯕꯣꯛ꯫ ꯑꯅꯤꯁꯦ ꯀꯔꯝꯕꯅ ꯐꯒꯦ ꯏꯕꯣꯛ?" "ꯍꯥꯏ, ꯅꯣꯏ ꯀꯟꯖꯥ ꯊꯛꯄ ꯃꯥꯜꯂꯤ꯫ ꯃꯔꯣꯟ ꯃꯔꯤ ꯑꯃꯠꯇ ꯁꯝꯅꯗꯕ ꯋꯥ ꯉꯥꯛꯇ ꯑꯣꯏ ꯉꯥꯡꯂꯗꯅ꯫ ꯌꯥꯔꯦ, ꯌꯥꯔꯦ, ꯁꯤꯡꯖꯨꯒꯤ ꯃꯃꯜꯒ ꯄꯤꯔꯝꯂꯅꯨ, ꯌꯥꯔꯦ꯫ ꯌꯦꯡꯅꯤꯡꯗ꯭ꯔꯦ, ꯈꯨꯊꯤꯁꯤꯡꯗꯨꯒ꯫" ꯅꯣꯡꯃ ꯊꯥꯕꯜꯂꯩꯒ ꯀꯣꯝꯕꯤꯔꯩꯒꯗꯨ ꯂꯩꯀꯥꯏꯒꯤ ꯄꯨꯈ꯭ꯔꯤ ꯃꯄꯥꯜꯗ ꯊꯦꯡꯅꯩ꯫ ꯂꯩꯃꯒ ꯁꯅꯥꯊꯣꯏꯒ ꯂꯩꯀꯥꯏ ꯑꯃꯅꯤ, ꯀꯣꯝꯕꯤꯔꯩꯒ ꯊꯥꯕꯜꯂꯩꯒ ꯂꯩꯀꯥꯏ ꯑꯃꯅꯤ, ꯑꯗꯨꯒ ꯁꯦꯂꯣꯏꯕꯤꯒ ꯏꯆꯟꯇꯣꯟꯒꯅ ꯂꯩꯀꯥꯏ ꯑꯃꯅꯤ꯫ ꯊꯥꯕꯜꯂꯩꯗꯨ ꯀꯣꯟ ꯐꯦꯡꯂꯤ, ꯀꯣꯝꯕꯤꯔꯩꯁꯨ ꯐꯤ ꯁꯨꯔꯤ꯫ ꯃꯣꯏ ꯑꯅꯤ ꯋꯥ ꯉꯥꯡꯅꯗꯦ, ꯃꯥꯒꯤ ꯃꯥꯒꯤ ꯊꯣꯛꯄ ꯋꯥꯈꯜ ꯑꯃꯃꯝ ꯈꯟꯅꯔꯒ ꯃꯣꯃꯣꯟ ꯅꯣꯛꯅꯔꯤ꯫ ꯀꯣꯝꯕꯤꯔꯩꯗꯨ ꯃꯇꯣꯝꯇ ꯐꯤꯗꯨ ꯅꯩ ꯅꯩꯗꯨꯅ, "ꯑꯩꯅ ꯗꯣꯛ ꯂꯥꯎꯅ ꯍꯥꯏꯗꯣꯛꯂꯗꯤ ꯃꯣꯏ ꯃꯉꯥꯁꯦ ꯈꯣꯏꯗꯧ ꯄꯣꯔꯣꯛ ꯄꯣꯔꯣꯛ ꯆꯥꯛꯅꯤꯁꯦ꯫ ꯑꯩꯈꯣꯏ ꯇꯔꯨꯛꯁꯦ ꯃꯥꯅ ꯀꯟꯈꯩ ꯀꯟꯕꯤꯔꯒ ꯑꯩꯅ ꯀꯣꯏꯔꯒ ꯂꯩꯔꯝꯕꯤꯗꯣ꯫ ꯊꯋꯥꯏꯒꯁꯦ ꯄꯣꯔꯣꯛ ꯄꯣꯔꯣꯛ ꯆꯥꯛꯄꯤꯗꯣ ꯍꯥ? ꯍꯥ, ꯊꯥꯕꯜꯂꯩ?" ꯊꯥꯕꯜꯂꯩꯗꯣ ꯃꯣꯃꯣꯟ ꯅꯣꯛꯅ ꯃꯣꯟꯗ꯭ꯔꯪ ꯁꯥꯟꯅꯔꯝꯕꯗꯒꯤ, "ꯍꯥ? ꯀꯔꯤ ꯍꯥꯏꯕ ꯏꯇꯥ? ꯍꯥ? ꯑꯩ ꯀꯔꯤ ꯍꯥꯏꯈꯤꯒꯦ ꯏꯇꯥ? ꯅꯪꯅ ꯍꯧꯖꯤꯛ ꯑꯩ ꯀꯧꯈ꯭ꯔꯤꯗꯨꯗꯤ ꯏꯇꯥ?" "ꯑꯣ, ꯑꯗꯨꯗꯤ ꯑꯩꯅ ꯈꯜꯂꯤ ꯋꯥꯈꯜꯁꯤꯗ ꯅꯪꯒꯤ ꯁꯔꯨꯛ ꯌꯥꯎꯔꯛꯄ ꯑꯣꯏꯔꯝꯅꯤ꯫ ꯑꯗꯨꯒꯤ ꯀꯧꯈꯤꯕ ꯑꯣꯏꯔꯝꯅꯤ꯫" "ꯑꯦ, ꯅꯪꯗꯤ ꯀꯔꯤ ꯋꯥꯈꯜ ꯈꯟꯕꯗ ꯑꯩ ꯌꯥꯎꯔꯤꯕ?" "ꯍꯥꯏꯗꯣꯛꯄ ꯌꯥꯗ꯭ꯔꯤ ꯏꯇꯥ꯫ ꯀꯣꯟꯅ ꯁꯨꯃꯥꯡ ꯃꯌꯥꯏꯗ ꯈꯪꯉꯨ꯫" "ꯀꯔꯤ? ꯁꯨꯃꯥꯡ ꯃꯌꯥꯏꯗ ꯍꯥꯏꯕ? ꯅꯪꯒꯤꯁꯦ ꯁꯤꯕꯒꯤ ꯋꯥꯈꯜꯂꯣ ꯈꯜꯂꯤꯗꯣ? ꯁꯨꯃꯥꯡ ꯃꯌꯥꯏꯗ ꯈꯪꯉꯨ ꯍꯥꯏꯗꯣ? ꯅꯪ ꯁꯤꯕꯒꯤ ꯋꯥꯈꯜ ꯈꯟꯕꯗ ꯑꯩꯒꯤ ꯋꯥꯈꯜ ꯀꯥꯗꯤ ꯂꯥꯝꯁꯤꯜꯂꯛꯀꯅꯨ ꯏꯇꯥ꯫ ꯅꯪ ꯑꯩꯒꯤ ꯈꯝꯕ ꯃꯥꯟꯕ ꯃꯥꯟꯖꯗꯨꯒ ꯂꯨꯍꯣꯡꯕ ꯌꯥꯎꯕ ꯐꯪꯖꯔꯣꯏ꯫ ꯄꯣꯔꯣꯛ ꯄꯣꯔꯣꯛ ꯆꯥꯛꯄꯒꯗꯣ ꯌꯥꯎꯕ ꯐꯪꯖꯔꯣꯏ ꯅꯪꯁꯨ꯫" ꯀꯣꯝꯕꯤꯔꯩꯗꯨ ꯃꯇꯣꯝꯇ, "ꯃꯥꯒꯤꯁꯦ ꯑꯩ ꯅꯨꯄꯥ ꯀꯣꯏꯗꯦ ꯀꯥꯏꯅ ꯈꯜꯂꯤꯖꯥꯠꯂꯣ? ꯑꯣ, ꯑꯩꯒꯤꯁꯨ ꯈꯝꯕꯗꯒꯤ ꯁꯔꯨꯛ 10 ꯍꯦꯟꯅ ꯐꯖꯕ ꯂꯩꯖꯩ ꯍꯥꯏꯕꯅꯦ꯫ ꯅꯨꯃꯤꯠꯇꯨꯗ ꯏꯕꯥꯅꯤꯅ ꯁꯨꯃꯥꯡꯗ ꯂꯩ ꯍꯨꯛꯅꯕꯗꯣ ꯅꯪ ꯌꯦꯡꯖꯧ ꯍꯥꯏꯕ꯫ ꯅꯪꯒꯤꯗꯣ ꯈꯝꯕ 10 ꯃꯥꯜꯂꯁꯨ, ꯑꯩꯒꯤꯗꯤ ꯅꯣꯡꯕꯥꯜꯒ ꯈꯝꯕꯒ ꯄꯨꯜꯂꯒ ꯃꯁꯥ ꯐꯕ, ꯀꯟꯕ, ꯐꯖꯕ ꯃꯥꯟꯅꯩꯌꯦ꯫ ꯑꯦ, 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 ꯅꯣꯡꯕꯥꯜꯁꯨ ꯃꯥꯜꯂꯦ ꯍꯥꯏꯕ? ꯏꯁ, ꯐꯖꯔꯝꯃꯅꯤ ꯑꯗꯨꯗꯤ, ꯌꯥꯝꯅ ꯐꯖꯔꯝꯃꯅꯤ꯫ ꯅꯣꯡꯕꯥꯜ ꯃꯥꯜꯂꯗꯤ ꯐꯖꯔꯝꯃꯅꯤ꯫ ꯍꯅꯨꯕ ꯃꯥꯜꯂꯝꯃꯅꯤ ꯑꯗꯨꯗꯤ꯫ ꯅꯣꯡꯕꯥꯜꯕꯨ ꯍꯅꯨꯕꯅꯤ ꯍꯥꯏꯗꯤ ꯅꯪ ꯅꯣꯡꯕꯥꯜ ꯎꯍꯧꯕ꯭ꯔꯥ ꯍꯥ? ꯑꯗꯨꯗꯤ ꯅꯪꯁꯨ ꯈꯝꯕ ꯎꯍꯧꯕ꯭ꯔꯥ ꯍꯥ?" ꯊꯥꯕꯜꯂꯩꯗꯨ ꯐꯨꯛ ꯂꯥꯎꯅ ꯂꯦꯞꯄꯒ ꯃꯈ꯭ꯋꯥꯡꯗꯨ ꯃꯦꯠꯂꯒ, "ꯃꯁꯤ, ꯃꯁꯤ, ꯃꯁꯤ, ꯃꯔꯩ ꯌꯥꯝ ꯇꯧꯗꯧꯔꯤ꯫ ꯅꯪ, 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 ꯄꯨꯈꯝꯁꯤ ꯅꯀꯣꯛꯇꯨꯗ ꯅꯪ ꯍꯩ, ꯍꯩ, ꯀꯥꯡ! ꯑꯗꯨꯗꯤ ꯅꯪꯁꯨ ꯈꯨꯗꯦꯡꯁꯨ ꯅꯀꯣꯛꯇꯨꯗ ꯀꯥꯡ!" ꯃꯔꯝ ꯁꯨꯡꯆꯥ ꯍꯦꯛ ꯆꯥꯗꯅ ꯃꯣꯏ ꯑꯅꯤꯗ ꯑꯉꯥꯡ ꯃꯆꯥꯗꯧꯅ ꯈꯨꯗꯦꯡꯒ ꯄꯨꯈꯝꯒ ꯊꯣꯝꯗꯠꯅꯔꯛꯏ꯫ ꯈꯨꯗꯦꯡꯒ ꯄꯨꯈꯝꯒ ꯊꯣꯝꯗꯠꯅꯕꯒꯤ ꯃꯈꯣꯟꯅ ꯂꯩꯀꯥꯏꯗꯣ ꯄꯨꯈꯝ ꯈꯨꯗꯦꯡ ꯁꯥꯕ ꯂꯩꯀꯥꯏ ꯃꯥꯜꯂꯦ꯫ ꯑꯔꯥꯞꯄꯗ ꯎ ꯃꯇꯣꯜ ꯑꯃꯗ ꯅꯤꯄꯥ ꯑꯃ ꯎ ꯃꯁꯥ ꯁꯥꯅ ꯁꯥꯅ, "ꯀꯔꯤꯅꯣ ꯑꯅꯤꯁꯤꯅ? ꯑꯃꯝꯕꯗ ꯐꯖꯕ, ꯑꯉꯥꯟꯕꯗ ꯌꯣꯡꯃꯨ ꯃꯥꯟꯕꯤ ꯑꯅꯤꯁꯤꯅ ꯑꯃꯨꯛ ꯄꯨꯈꯝ ꯈꯨꯗꯦꯡ ꯀꯟꯊꯅꯔꯛꯂꯤꯕꯁꯤꯅ? ꯃꯣꯏ ꯇꯔꯨꯛꯅ ꯈꯜꯂꯤꯁꯦ, ꯎꯁꯥꯇꯦ, ꯎꯁꯥꯇꯦ, ꯑꯩ ꯁꯤꯔꯦ, ꯏꯁ, ꯏꯁ, ꯁꯤꯗꯤ ꯁꯤꯍꯧꯗ꯭ꯔꯦ, ꯁꯤꯔꯝꯅꯤꯗ, ꯑꯁ, ꯑꯩꯒꯤꯁꯦ ꯃꯤ ꯋꯥ ꯉꯥꯡꯅꯕꯒꯤꯔ, ꯁꯤꯔꯝꯅꯤꯗ ꯑꯩꯕꯨ꯫ ꯊꯥꯕꯜꯂꯩꯒ ꯀꯣꯝꯕꯤꯔꯩꯒꯗꯣ ꯄꯨꯈꯝꯒ ꯈꯨꯗꯦꯡꯒ ꯀꯟꯊꯠꯅꯕ ꯂꯣꯏꯔꯒ ꯃꯁꯝ ꯑꯃꯨꯛ ꯐꯣꯏꯗꯅꯔꯛꯏ꯫ ꯁꯦꯜꯂꯣꯏꯕꯤ, ꯂꯩꯃ, ꯀꯣꯝꯕꯤꯔꯩ, ꯊꯥꯕꯜꯂꯩ, ꯁꯅꯥꯊꯣꯏ ꯑꯃꯗꯤ ꯏꯆꯟꯇꯣꯟ ꯃꯣꯏ ꯇꯔꯨꯛꯁꯤ ꯃꯁꯛ ꯍꯥꯏꯐꯦꯠ ꯊꯤꯕ ꯂꯩꯁꯥꯕꯤ ꯉꯥꯛꯇꯅꯤ꯫ ꯅꯣꯡꯃ ꯍꯩꯀ꯭ꯔꯨ ꯍꯤꯗꯣꯡꯕꯒꯤ ꯅꯨꯃꯤꯠꯇ ꯃꯃꯥꯏꯗ ꯁꯨꯅꯨ ꯌꯥꯏꯉꯪ ꯊꯣꯝꯖꯤꯜꯂꯛꯄꯒꯤ ꯐꯖꯕ ꯃꯥꯟꯈꯤꯕꯅꯤ ꯅꯨꯃꯤꯠꯇꯣ ꯃꯣꯏ ꯇꯔꯨꯛꯇꯣ꯫ ꯑꯗꯨꯕꯨ ꯅꯨꯃꯤꯗꯥꯡ ꯃꯣꯏꯅ ꯏꯁꯤꯡꯗ ꯍꯦꯛ ꯇꯥꯈꯤꯕꯒ ꯃꯣꯏ ꯇꯔꯨꯛꯀꯤ ꯐꯤꯕꯝ ꯑꯃꯅ ꯑꯃꯗ ꯌꯦꯡꯅꯔꯒ ꯄꯥꯈꯪꯗ ꯈꯪꯅꯕ ꯌꯥꯎꯈ꯭ꯔꯕꯅꯤ꯫ ꯑꯗꯨꯒ ꯃꯣꯏ ꯇꯔꯨꯛꯇꯣ ꯅꯣꯡꯃ ꯀꯩꯅꯧꯒ ꯄꯨꯟꯅ ꯎꯅꯕ ꯅꯨꯃꯤꯠꯇꯁꯨ ꯁꯨꯅꯨ ꯑꯃꯗꯤ ꯌꯥꯏꯉꯪ ꯇꯩꯔꯛꯄꯅ ꯃꯔꯝ ꯑꯣꯏꯔꯒ ꯀꯩꯅꯧꯅ ꯃꯣꯏ ꯇꯔꯨꯛꯄꯨ ꯌꯥꯝꯅ ꯐꯖꯕꯤ ꯅꯨꯄꯤ ꯑꯣꯏꯅ ꯎꯈꯤꯕꯅꯤ꯫ ꯀꯩꯅꯧꯗꯣ ꯃꯣꯏ ꯇꯔꯨꯛꯀ ꯎꯅꯕ ꯅꯨꯃꯤꯠꯀꯤ ꯋꯥꯔꯤꯅꯤ ꯑꯩꯅ ꯍꯧꯖꯤꯛ ꯑꯃꯨꯛ ꯂꯤꯖꯒꯗꯧꯔꯤꯕꯁꯦ꯫ ꯃꯃꯥꯡꯗ ꯑꯏꯕꯅ ꯃꯣꯏ ꯇꯔꯨꯛꯅ ꯀꯩꯅꯧ ꯎꯅꯕꯒꯤ ꯇꯥꯡꯀꯛ ꯑꯗꯨ ꯑꯏꯕꯅ ꯀꯥꯎꯗꯅ ꯀꯥꯟꯊꯣꯛꯂꯝꯂ ꯃꯥꯜꯂꯦ꯫ ꯅꯨꯃꯤꯠꯇꯨ ꯅꯨꯡꯁꯥ ꯌꯥꯝꯅ ꯌꯥꯛꯅ ꯁꯥꯕ ꯅꯨꯃꯤꯠꯅꯤ꯫ ꯅꯣꯡ ꯇꯥꯔꯝꯗꯥꯏꯒꯤ ꯃꯣꯏ ꯇꯔꯨꯛ ꯃꯤ ꯉꯥꯏꯐꯝ ꯑꯃꯗ ꯄꯨꯟꯅ ꯐꯝꯂꯒ ꯀꯩꯅꯧ ꯂꯥꯛꯄ ꯉꯥꯏꯔꯤ꯫ ꯀꯩꯅꯧ ꯉꯁꯤꯗꯤ ꯃꯃꯥꯏꯗꯣ ꯌꯥꯝꯅ ꯉꯧꯏ, ꯑꯗꯨꯒ ꯉꯛꯁꯝꯗꯒꯤ ꯈꯣꯡꯗꯣꯜ ꯐꯥꯎꯕꯗꯤ ꯍꯥꯃꯨ ꯍꯥꯃꯨꯅꯤ, ꯊꯔꯣꯏ ꯀꯨꯆꯨꯅꯤ꯫ ꯑꯗꯨꯒ ꯃꯣꯏ ꯅꯨꯄꯤ ꯇꯔꯨꯛꯇꯨꯁꯨ ꯉꯁꯤꯁꯨ ꯉꯧꯔꯣꯛ ꯉꯧꯔꯣꯛ ꯉꯧꯅ ꯃꯆꯨꯝ ꯇꯥꯅ ꯐꯖꯩ꯫ ꯑꯗꯨꯕꯨ ꯃꯣꯏ ꯇꯔꯨꯛꯁꯨ ꯉꯛꯁꯝꯗꯒꯤ ꯈꯣꯡꯗꯣꯜ ꯐꯥꯎꯕꯗꯤ ꯊꯔꯣꯏ ꯀꯨꯆꯨꯅꯤ꯫ ꯀꯩꯅꯧꯗꯨ ꯏꯀꯥꯏꯅ ꯃꯣꯏ ꯇꯔꯨꯛꯀꯤ ꯃꯃꯥꯡꯗ ꯁꯨꯞꯆꯤꯜꯂꯒ ꯌꯣꯡꯅ ꯃꯄꯨ ꯎꯕꯗ ꯐꯨꯔꯛꯀꯅꯤ ꯀꯤꯕꯒꯨꯝꯅ ꯐꯝꯂꯤ꯫ ꯁꯅꯥꯊꯣꯏꯅ ꯀꯩꯅꯧꯗ, "ꯇꯥ ꯀꯩꯅꯧ, ꯅꯨꯡꯁꯥ ꯌꯥꯝ ꯁꯥꯕꯩꯔꯣ ꯃꯥꯏꯈꯛ ꯉꯧꯔꯤꯗꯣ?" "ꯍꯥ? ꯑꯩꯕꯣ? ꯃꯥꯅꯦ, ꯃꯥꯅꯦ꯫ ꯑꯁ, ꯎꯔꯨꯝꯁꯤꯁꯨ ꯃꯥꯏꯗ ꯈꯛ ꯂꯥꯡꯉꯤ ꯉꯁꯤꯁꯦ꯫ ꯑꯗꯣ ꯅꯣꯏ ꯇꯔꯨꯛꯁꯨ ꯃꯥꯏ ꯈꯛꯇ ꯉꯧꯔꯒ ꯉꯛꯁꯝꯗꯒꯤꯗꯤ ꯈꯣꯡꯗꯣꯜ ꯐꯥꯎꯕꯗꯤ ꯊꯔꯣꯏ ꯀꯨꯆꯨꯅꯤ꯫" ꯃꯣꯏ ꯇꯔꯨꯛꯇꯣ ꯀꯩꯅꯧꯅ ꯊꯔꯣꯏ ꯀꯨꯆꯨ ꯀꯥꯏꯅ ꯐꯖꯕ ꯋꯥꯍꯩ ꯂꯣꯟꯗꯥꯗ ꯄ꯭ꯔꯃꯥꯟꯒ ꯇꯧꯔꯛꯄꯗꯨꯗ ꯃꯣꯃꯣꯟ ꯅꯣꯛꯆꯔꯤ꯫ ꯑꯗꯨꯕꯨ ꯊꯔꯣꯏ ꯍꯥꯏꯔꯤꯕ ꯑꯁꯤꯒꯤ ꯃꯆꯨꯁꯤꯗꯤ ꯃꯌꯥꯝꯅꯁꯨ ꯍꯦꯟꯅ ꯈꯪꯕꯤꯔꯝꯒꯅꯤ꯫ ꯃꯣꯏ ꯇꯔꯦꯠꯇꯣ ꯑꯃꯒ ꯑꯃꯒ ꯁꯛꯃꯤꯡ ꯇꯥꯛꯅꯕꯇ ꯅꯠꯇꯅ ꯅꯨꯄꯤ ꯇꯔꯨꯛꯇꯨꯗꯤ ꯀꯩꯅꯧꯗ ꯊꯃꯣꯏ ꯃꯔꯤ ꯇꯤꯡꯁꯤꯟꯅꯔꯝꯃꯤ꯫ ꯀꯩꯅꯧꯁꯨ ꯑꯃꯨꯛꯇ ꯅꯨꯄꯤ ꯇꯔꯨꯛ ꯐꯪꯂꯦ ꯈꯟ, ꯅꯨꯄꯤ ꯇꯔꯨꯛꯅ ꯌꯥꯅꯕ ꯍꯔꯥꯎꯅꯕ ꯃꯥꯒꯤ ꯍꯩꯖꯕꯤ ꯃꯣꯏꯊꯦꯝ ꯆꯤꯔꯣꯜ ꯈꯗꯥꯡ ꯅꯣꯝꯖꯔꯤ꯫ ꯀꯩꯅꯧꯅ ꯃꯣꯏ ꯇꯔꯨꯛꯇ ꯃꯆꯤꯟꯕꯥꯜ ꯀꯥꯗꯨ ꯁꯦꯝꯂꯒ ꯅꯣꯛꯐꯦꯠ ꯇꯧꯅ ꯈꯣꯟꯖꯦꯜꯒ ꯁꯦꯝꯂꯒ, "ꯅꯣꯏ ꯇꯔꯨꯛ ꯂꯣꯏꯅ ꯐꯖꯩ꯫ ꯑꯃꯅꯁꯨ ꯇꯥꯗꯦ, ꯑꯃꯅꯁꯨ ꯍꯦꯟꯗꯦ꯫ ꯑꯩꯒꯤ ꯂꯣꯏꯅ ꯑꯣꯏꯅꯤꯡꯉꯤ꯫" ꯃꯣꯏ ꯇꯔꯨꯛꯇꯨ ꯄꯨꯟꯅ, "ꯍꯥ? ꯀꯔꯤ ꯍꯥꯏꯕ ꯏꯕꯨꯡ?" "ꯍꯥ? ꯑꯩꯅ ꯍꯧꯖꯤꯛ ꯍꯥꯏꯗꯣ ꯅꯣꯏ ꯂꯣꯏꯅ ꯐꯖꯩ ꯍꯥꯏꯕꯅꯤ꯫" ꯊꯥꯕꯂꯩꯗꯨ ꯀꯩꯅꯧꯗ ꯏꯀꯥꯏꯔꯞ ꯅꯣꯛꯐꯦꯠꯀ ꯇꯧꯅ ꯃꯈꯨꯠ ꯑꯅꯤꯗꯨ ꯇꯤꯡꯊꯣꯛꯂꯒ ꯈꯨꯅꯝ ꯑꯅꯤꯗꯨ ꯊꯦꯛꯇꯣꯛꯂꯒ, "ꯑꯩꯗꯤ ꯂꯣꯏ ꯌꯥꯔꯦ ꯍꯥꯏꯇꯥꯔꯦ꯫ ꯏꯕꯨꯡꯅ ꯍꯥꯏꯗꯣ꯫" ꯂꯩꯃꯅ, "ꯏꯕꯨꯡ ꯅꯍꯥꯛꯅ ꯑꯩꯈꯣꯏꯒꯤ ꯏꯇꯥ ꯊꯥꯕꯂꯩꯗ ꯀꯩ ꯍꯥꯏꯈꯤꯒꯦ? ꯃꯥꯅ ꯑꯁꯨꯛ ꯌꯥꯝꯅ ꯍꯔꯥꯎꯔꯤꯁꯤꯕꯣ?" "ꯍꯥ? ꯑꯩꯅ ꯀꯔꯤ ꯍꯥꯏꯕ ꯇꯥꯈꯤꯒꯦ ꯅꯣꯏꯕꯣ? ꯅꯣꯏ ꯇꯔꯨꯛ ꯂꯣꯏꯅ ꯄꯥꯝꯃꯤ ꯍꯥꯏꯈꯤꯕꯗꯥꯏꯅꯦ?" ꯀꯣꯝꯕꯤꯔꯩꯅ, "ꯀꯩꯅꯣ ꯏꯕꯨꯡꯅ ꯑꯩꯉꯣꯟꯗ ꯌꯦꯡꯂꯒ ꯑꯗꯨꯃꯥꯏꯅ ꯅꯣꯛꯑ ꯉꯥꯡꯉꯤꯗꯣ? ꯏꯀꯥꯏꯒꯦ ꯇꯧꯋꯦꯕ꯫" ꯏꯆꯟꯇꯣꯟꯅ, "ꯏꯕꯨꯡ, ꯑꯩꯈꯣꯏ ꯃꯌꯥꯝ ꯃꯔꯛꯇꯒꯤ ꯊꯔꯣꯏ ꯀꯨꯆꯨ ꯈ꯭ꯋꯥꯏ ꯆꯪꯕꯁꯦ ꯑꯩ ꯑꯣꯏꯗꯧꯔꯤꯅꯤꯀꯣ, ꯍꯥ ꯏꯕꯨꯡ?" ꯀꯩꯅꯧꯗꯣ ꯌꯥꯝꯅ ꯉꯛꯅ, "ꯍꯥ? ꯍꯣꯏ, ꯍꯣꯏ꯫ ꯊꯔꯣꯏ ꯀꯨꯆꯨ, ꯀꯛꯊꯨꯝ ꯀꯨꯆꯨ, ꯅꯣꯡ ꯃꯪꯕ ꯃꯥꯟꯕ ꯀꯨꯆꯨ ꯍꯥꯏꯅꯔꯤꯕꯅꯤ꯫ ꯐꯖꯕꯗ ꯍꯥꯏꯅꯔꯤꯅꯤ ꯀꯩꯅꯣ꯫" ꯁꯦꯂꯣꯏꯕꯤꯅ, "ꯋꯥ ꯉꯥꯡꯗꯕ ꯃꯤꯒꯤ ꯈꯨꯠꯂꯦꯝꯁꯤꯗꯤ ꯀꯩꯗ ꯍꯥꯏꯔꯨꯅꯤ ꯍꯥ ꯏꯇꯥꯁꯤꯡ? ꯑꯗꯣ ꯋꯥ ꯉꯥꯡꯗꯕ ꯌꯥꯝꯅ ꯂꯦꯝꯕ ꯃꯤꯗꯣ ꯑꯩꯅꯤꯀꯣ꯫ ꯈꯪꯗꯦ, ꯃꯌꯥꯝꯗꯒꯤ ꯇꯣꯈꯥꯏꯅ ꯇꯥꯕꯁꯦ ꯌꯥꯝꯅ ꯋꯥꯏꯗ ꯑꯩ꯫ ꯑꯩꯈꯣꯏ ꯏꯃꯥꯁꯦ ꯏ ꯌꯥꯝ ꯀꯥꯏꯗ꯫ ꯕꯥꯖꯤꯅ ꯏꯃꯥꯗ ꯌꯥꯝ ꯁꯥꯎꯏ꯫ ꯅꯆꯥꯅꯨꯄꯤꯁꯦ ꯀꯔꯤꯒꯤ ꯑꯁꯨꯛ ꯌꯥꯝ ꯐꯖꯕꯤ ꯑꯃ ꯄꯣꯛꯂꯛꯏꯅꯣꯅ ꯅꯨꯃꯤꯠ ꯈꯨꯗꯤꯡꯒꯤ ꯆꯩꯕꯗ꯫ ꯍꯩꯃꯥ, ꯅꯣꯡ ꯆꯨꯔꯛꯏ ꯃꯌꯥꯝ꯫ ꯀꯃꯥꯏ ꯇꯧꯅꯤ ꯁꯤꯗꯤ? ꯑꯩꯒꯤ ꯁꯛꯁꯤꯗꯤ?" ꯀꯨꯏꯍꯧꯗꯦ, ꯅꯣꯡꯖꯥꯎꯗꯨ ꯁꯦꯂꯣꯏꯕꯤꯒꯤ ꯃꯄꯥꯗ ꯐꯨꯗꯤꯠ ꯐꯨꯅ ꯆꯨꯊꯔꯛꯏ꯫ ꯁꯦꯂꯣꯏꯕꯤꯗꯨ ꯅꯣꯡ ꯇꯨꯐꯝꯁꯨ ꯂꯩꯍꯧꯗ ꯃꯤꯀꯨꯞ ꯐꯥꯗꯦ꯫ ꯁꯦꯂꯣꯏꯕꯤꯗꯣ ꯊꯔꯣꯏ ꯀꯨꯆꯨꯗꯒꯤ ꯀꯣꯡꯒ꯭ꯔꯦꯡ ꯃꯀꯨ ꯀꯨꯆꯨ ꯂꯥꯛꯏ꯫ ꯀꯩꯅꯧꯗꯨ ꯁꯦꯂꯣꯏꯕꯤꯗ ꯅꯣꯛꯐꯦꯠ ꯇꯧꯅ ꯌꯦꯡꯂꯒ, "ꯊꯔꯣꯏ ꯀꯨꯆꯨꯗꯒꯤ ꯍꯧꯖꯤꯛꯇꯤ ꯀꯣꯡꯒ꯭ꯔꯦꯡ ꯀꯨꯆꯨꯗ ꯑꯃꯨꯛ ꯂꯥꯛꯑꯦꯗꯣ ꯂꯩꯁꯥꯕꯤꯁꯦ꯫" ꯀꯩꯅꯧꯗꯨ ꯅꯣꯛꯐꯦꯠ ꯇꯧꯅ ꯂꯦꯝꯍꯧꯔꯤꯕ ꯅꯨꯄꯤ ꯃꯉꯥꯗꯨꯗ ꯇꯞꯅ ꯂꯩꯊꯣꯛꯂꯒ ꯑꯃꯨꯛ ꯌꯦꯡꯂꯛꯄꯗ, ꯅꯨꯄꯤ ꯃꯉꯥꯗꯨꯁꯨ ꯀꯣꯡꯒ꯭ꯔꯦꯡ ꯃꯀꯨ ꯀꯨꯆꯨ ꯉꯥꯛꯇ ꯃꯥꯜꯂꯝꯂꯦ꯫ ꯀꯩꯅꯧꯗ ꯃꯣꯏ ꯃꯉꯥꯗ ꯌꯦꯡꯂꯒ ꯃꯃꯣꯟ ꯅꯣꯛꯁꯤꯜꯂꯤ꯫ ꯃꯣꯏ ꯃꯉꯥꯁꯨ ꯀꯩꯅꯧꯗ ꯃꯃꯤꯠ ꯃꯅꯥꯗꯨ ꯂꯪꯊꯣꯛꯂꯒ ꯌꯦꯡꯂꯝꯃꯤ꯫ ꯀꯩꯅꯧꯁꯨ ꯃꯉꯥꯏ, ꯃꯥꯁꯨ ꯌꯣꯡꯃꯨ ꯃꯥꯜꯂꯒ ꯂꯩꯔꯝꯂꯦ꯫ ꯁꯦꯂꯣꯏꯕꯤꯗꯤ ꯍꯣꯠꯇꯅ ꯅꯣꯡ ꯃꯔꯛꯇ ꯆꯦꯟꯈ꯭ꯔꯦ꯫ ꯑꯗꯨꯒ ꯃꯣꯏ ꯃꯉꯥꯁꯨ ꯀꯩꯅꯧꯗ ꯅꯣꯛꯐꯦꯠ ꯅꯣꯛꯐꯦꯠ ꯇꯧꯁꯤꯜꯂꯝꯂꯒ ꯇꯞꯅ ꯆꯠꯅꯈ꯭ꯔꯦ꯫ ꯀꯩꯅꯧꯗꯨ ꯃꯇꯣꯝꯇ ꯃꯣꯏ ꯃꯉꯥꯗ ꯌꯦꯡꯂꯒ, "ꯅꯨꯄꯤꯁꯦ ꯀꯦꯔꯗꯤ ꯌꯥꯝ ꯐꯖꯕꯖꯥꯠꯅꯤꯅꯦ꯫ ꯃꯣꯏꯁꯦ ꯀꯦꯅ ꯃꯧꯅ ꯑꯗꯨꯝ ꯊꯝꯃꯣ ꯍꯥꯏꯕꯅꯤꯅꯦ꯫ ꯑꯗꯣ ꯀꯤꯕ ꯑꯃꯗꯤ ꯌꯥꯎꯏꯍꯦ ꯃꯣꯏ ꯇꯔꯨꯛꯀꯤ ꯃꯁꯛꯁꯦ ꯉꯁꯤꯗꯤ꯫" ꯃꯁꯤꯅꯤ ꯀꯩꯅꯧꯅ ꯃꯣꯏ ꯅꯨꯄꯤ ꯇꯔꯨꯛꯀ ꯁꯛ ꯃꯤꯡ ꯈꯪꯅꯈꯤꯕ ꯅꯨꯃꯤꯠꯀꯤ ꯋꯥꯔꯤ꯫ ꯀꯩꯅꯧꯅ ꯏꯇꯣꯆꯥꯕꯨꯁꯨ ꯃꯣꯏ ꯇꯔꯨꯛꯀ ꯁꯛꯈꯪ ꯃꯥꯏꯈꯪꯅꯍꯜꯂꯤ꯫ ꯑꯗꯨꯕꯨ ꯏꯇꯣꯆꯥꯗꯤ ꯃꯣꯏ ꯇꯔꯨꯛꯀꯤ ꯃꯁꯛꯇꯨ ꯎꯔꯨꯕꯗꯒꯤ ꯀꯩꯅꯧꯗ "ꯅꯨꯄꯤ ꯈꯥꯏꯕꯤꯌꯨ" ꯍꯥꯏꯕ ꯋꯥꯍꯩꯁꯤ ꯍꯥꯏꯈꯤꯗ꯭ꯔꯦ꯫ ꯃꯔꯝꯗꯤ ꯏꯇꯣꯆꯥꯗꯤ ꯃꯁꯛ ꯃꯇꯧ ꯐꯖꯕꯤ ꯌꯥꯝꯅ ꯄꯥꯝꯖꯕ ꯅꯤꯄꯥꯅꯤ꯫ ꯃꯥꯒꯤ ꯊꯤꯔꯤꯕ ꯃꯁꯛ ꯈꯨꯊꯤꯗꯨꯒ꯫ ꯅꯣꯡꯃꯅꯤ ꯀꯩꯅꯧꯗꯨ ꯁꯦꯂꯣꯏꯕꯤꯒ ꯄꯥꯠꯌꯥꯏꯗ ꯇꯥꯎꯕ ꯍꯤ ꯑꯃꯗ ꯇꯣꯡꯂꯒ ꯅꯨꯡꯁꯤ ꯆꯤꯔꯣꯜ ꯆꯤꯛꯊꯠꯅꯔꯤ꯫ ꯀꯩꯅꯧꯅ, "ꯅꯪꯕꯨ ꯑꯩ ꯎꯕꯁꯤ ꯀꯔꯤ ꯐꯥꯎꯏ ꯍꯥꯏꯕ? ꯍꯥ? ꯍꯥ, ꯁꯦꯂꯣꯏ?" "ꯇꯥ ꯀꯩꯅꯧ, ꯏꯕꯥꯅꯤ ꯆꯦꯜꯂꯁꯦ꯫ ꯑꯩ ꯈꯨꯃꯨ ꯀꯥꯞꯊꯣꯔꯛꯄ ꯃꯥꯜꯂꯦ꯫ ꯈꯨꯅꯤꯡꯁꯤ ꯌꯥꯝ ꯅꯥꯏ꯫" "ꯍꯥ? ꯈꯨꯃꯨ ꯀꯥꯞꯊꯣꯔꯛꯑꯦ ꯍꯥꯏꯕ? ꯑꯗꯨꯗꯤ ꯌꯦꯟꯗꯒ ꯍꯥꯏꯔꯗꯤ ꯍꯥꯎꯔꯗꯕ ꯌꯦꯟꯅꯤꯅꯦ ꯅꯪꯁꯦ꯫" "ꯐꯥꯒꯤ ꯅꯠꯇꯦ ꯇꯥ ꯀꯩꯅꯧ꯫ ꯑꯩꯅ ꯃꯣꯏ ꯃꯉꯥꯗ ꯁꯤꯡꯅꯈ꯭ꯔꯦ꯫ ꯑꯗꯨꯅ ꯏꯕꯥꯅꯤ ꯊꯨꯡꯅꯗꯕ ꯌꯥꯗꯕꯅꯤ꯫" "ꯍꯦꯔꯥ, ꯑꯗꯨꯒꯤꯕꯨ ꯊꯨꯡꯅꯗꯣꯏ ꯂꯩꯔꯕꯁꯤꯗ꯫ ꯑꯐꯕ ꯊꯕꯛ ꯇꯧꯕꯗ ꯍꯥꯊꯨ ꯍꯥꯊꯨꯒꯅꯨ꯫" "ꯑꯐꯕ ꯊꯕꯛ ꯊꯨꯖꯤꯟꯕ ꯀꯩꯗꯧꯋꯦꯒꯦ ꯇꯥ ꯀꯩꯅꯧ?" "ꯉꯥꯏꯈꯣꯕ ꯅꯨꯡꯁꯤꯕꯤ ꯑꯃꯨꯕꯤ, ꯏꯍꯦ, ꯄꯥꯝꯃꯨꯕꯤ꯫ ꯀꯨꯊꯤꯒ ꯌꯦꯡꯊꯣꯛꯂꯒ ꯐꯖꯅ ꯆꯦꯟꯁꯦꯕ꯫ ꯅꯪꯅ ꯆꯦꯟꯁꯦ ꯍꯥꯏꯕ ꯃꯐꯝ ꯐꯥꯎ ꯂꯦꯞꯇꯅ ꯆꯦꯟꯁꯦꯕ꯫" ꯁꯣꯝꯗ ꯏꯇꯣꯆꯥꯗꯨ ꯂꯝꯕꯤꯗ ꯂꯥꯛꯏ꯫ ꯏꯇꯣꯆꯥꯅ ꯂꯝꯕꯤꯗ ꯂꯥꯛꯄꯗ ꯂꯩꯃꯗꯨ ꯂꯝꯕꯤꯒꯤ ꯃꯇꯥꯏ ꯑꯃꯒꯤ ꯈꯣꯡꯕꯥꯜꯗ ꯊꯥꯡꯒꯣꯜꯅ ꯄꯥꯡꯈꯣꯛꯂꯥ ꯂꯦꯜꯂꯒ ꯂꯩꯔꯝꯃꯤ꯫ ꯂꯩꯃꯅ ꯏꯇꯣꯆꯥꯗꯨ ꯎꯔꯝꯃꯤ꯫ "ꯑꯦ, ꯇꯥ ꯏꯇꯣꯆꯥ, ꯀꯥꯏꯗ ꯆꯠꯂꯤꯅꯣ?" "ꯑꯦ, ꯂꯩꯁꯥꯕꯤ, ꯀꯩꯅꯧꯒꯤ ꯃꯅꯥꯛꯇ ꯆꯠꯂꯤꯅꯦ꯫" "ꯑꯣ, ꯑꯗꯣ ꯇꯥ ꯀꯩꯅꯧꯕꯨ ꯀꯥꯏꯗ ꯆꯠꯈꯤꯒꯦꯕ ꯇꯥ ꯏꯇꯣꯆꯥ?" "ꯑꯩꯈꯣꯏ ꯀꯩꯅꯧꯗꯣ ꯄꯥꯠꯇ ꯅꯨꯄꯤ ꯎꯅꯕ ꯆꯠꯈꯤꯕꯅꯦ꯫" "ꯀꯔꯤ? ꯇꯥ ꯀꯩꯅꯧꯕꯨ ꯄꯥꯠꯇ ꯅꯨꯄꯤ ꯎꯅꯕ ꯍꯥꯏꯕ?" ꯂꯩꯃꯗꯨ ꯊꯥꯡꯒꯣꯟꯗꯨ ꯂꯥꯛꯇꯅ ꯂꯪꯊꯣꯛꯂꯝꯂꯒ ꯄꯥꯠꯂꯣꯝꯗ ꯍꯣꯠꯇꯅ ꯆꯦꯟꯈꯤ꯫ ꯏꯇꯣꯆꯥꯗꯨ ꯉꯛꯅ ꯌꯦꯡꯂꯒ ꯂꯩꯍꯧꯏ꯫ ꯍꯧꯖꯤꯛ ꯏꯇꯣꯆꯥꯗꯨ ꯂꯝꯕꯤꯗ ꯂꯦꯞꯇꯅ ꯂꯥꯛꯄꯗ ꯊꯥꯕꯂꯩꯗꯨ ꯑꯃꯨꯛ ꯊꯦꯡꯅꯩ꯫ ꯊꯥꯕꯂꯩꯗꯨ ꯏꯁꯤꯡ ꯀꯣꯜ ꯑꯃ ꯌꯥꯜꯂꯒ ꯏꯇꯣꯆꯥꯒ ꯃꯥꯌꯣꯛꯅꯩ꯫ "ꯑꯦ, ꯊꯥꯕꯂꯩ, ꯎꯗ ꯀꯨꯏꯔꯦꯗ꯫" "ꯇꯥ ꯏꯇꯣꯆꯥ, ꯀꯣꯏꯕ ꯂꯥꯛꯅꯦꯅ ꯂꯥꯛꯑꯗꯤ ꯇꯥ ꯀꯩꯅꯧꯒ ꯂꯥꯛꯎ ꯌꯥꯗ꯭ꯔꯣ?" "ꯏꯍꯦ, ꯀꯩꯅꯧꯗꯤ ꯄꯥꯠꯇ ꯅꯨꯄꯤ ꯎꯅꯕ ꯆꯠꯈꯤꯕꯅꯤꯅꯦ꯫" ꯑꯃꯨꯛꯀ꯫ "ꯑꯁ, ꯀꯩꯅꯧꯗꯤ ꯄꯥꯠꯇ ꯅꯨꯄꯤ ꯎꯅꯕ ꯆꯠꯈꯤꯕꯗꯣ꯫" "ꯀꯔꯤ ꯍꯥꯏꯕ ꯇꯥ ꯏꯇꯣꯆꯥ? ꯇꯥ ꯀꯩꯅꯧꯕꯨ ꯄꯥꯠꯇ ꯅꯨꯄꯤ ꯎꯅꯕ ꯆꯠꯈꯤ ꯍꯥꯏꯕ? ꯑꯗꯨꯗꯤ ꯑꯩ ꯆꯦꯜꯂꯦ꯫" ꯊꯥꯕꯂꯩꯗꯨ ꯏꯁꯤꯡ ꯀꯣꯟꯗꯨ ꯂꯥꯛꯇꯅ ꯂꯪꯊꯣꯛꯂꯝꯂꯒ ꯄꯥꯠꯂꯣꯝꯗ ꯍꯣꯠꯇꯅ ꯆꯦꯟꯈ꯭ꯔꯦ ꯃꯥꯁꯨ꯫ ꯏꯇꯣꯆꯥꯗꯨ ꯊꯥꯕꯂꯩꯗ ꯉꯛꯅ ꯌꯦꯡꯂꯒ ꯃꯥꯒꯤ ꯈꯣꯡꯆꯠ ꯃꯈꯥ ꯇꯥꯅ ꯂꯥꯛꯏ꯫ ꯏꯇꯣꯆꯥꯅ ꯂꯦꯞꯇꯅ ꯂꯥꯛꯄꯗ ꯏꯆꯟꯇꯣꯟꯗꯨ ꯃꯥꯒꯤ ꯊꯣꯡꯒꯥꯜꯒꯤ ꯄꯨꯈ꯭ꯔꯤ ꯃꯆꯥꯗꯨꯗ ꯃꯌꯥꯝꯅ ꯉꯥ ꯐꯥꯔꯒ ꯂꯩꯔꯝꯃꯤ꯫ ꯑꯃꯨꯛꯀ꯫ ꯏꯇꯣꯆꯥꯅ ꯂꯦꯞꯇꯅ ꯂꯥꯛꯄꯗ ꯏꯆꯟꯇꯣꯟꯗꯨ ꯃꯥꯒꯤ ꯊꯣꯡꯒꯥꯜꯒꯤ ꯄꯨꯈ꯭ꯔꯤ ꯃꯆꯥꯗꯨꯗ ꯃꯌꯥꯝꯒ ꯉꯥ ꯐꯥꯔꯒ ꯂꯩꯔꯝꯃꯤ꯫ ꯏꯇꯣꯆꯥꯗꯨ ꯉꯥ ꯐꯥꯔꯝꯕ ꯑꯗꯨꯗ ꯐꯠ ꯂꯥꯎꯅ ꯆꯪꯁꯤꯜꯂꯛꯑꯒ ꯏꯇꯣꯆꯥꯗꯨ ꯏꯆꯟꯇꯣꯟꯗ ꯂꯥꯎꯔꯛꯏ, "ꯏꯆꯟꯇꯣꯟ, ꯅꯣꯏ ꯀꯩꯅꯧꯗꯣ ꯄꯥꯠꯇ ꯅꯨꯄꯤ ꯎꯅꯕ ꯆꯠꯈꯤꯕꯅꯦ꯫" "ꯀꯔꯤ ꯍꯥꯏꯕ ꯇꯥ ꯏꯇꯣꯆꯥ? ꯑꯁ, ꯃꯤꯒꯤ ꯃꯃꯥꯡꯁꯤꯗ ꯑꯩꯕꯨ!" ꯏꯆꯟꯇꯣꯟꯗꯨ ꯋꯥ ꯉꯥꯡꯗꯦ, ꯄꯥꯠꯂꯣꯝꯗ ꯍꯣꯠꯇꯅ ꯆꯦꯟꯈꯤ꯫ ꯏꯆꯟꯇꯣꯟꯗꯨ ꯂꯝꯕꯤꯗ ꯆꯦꯟꯅ ꯆꯦꯟꯅ, "ꯑꯌꯥ, ꯑꯌꯥ, ꯑꯁ, ꯂꯩꯔꯝꯃꯣ, ꯂꯩꯔꯝꯃꯣꯕ, ꯅꯨꯄꯤꯅ ꯅꯨꯡꯉꯥꯏꯅꯤꯕ ꯑꯩꯅ꯫" ꯏꯇꯣꯆꯥꯗꯨ ꯂꯝꯕꯤꯗ ꯀꯣꯝꯕꯤꯔꯩꯗꯣ ꯑꯃꯨꯛ ꯊꯦꯡꯅꯩ꯫ ꯀꯣꯝꯕꯤꯔꯩꯗꯨ ꯊꯣꯡꯒꯥꯜꯒꯤ ꯅꯨꯡꯄꯥꯛꯇꯨꯗ ꯏꯔꯨꯖꯔꯒ ꯂꯩꯔꯝꯃꯤ, ꯃꯈꯣꯏꯒꯤ ꯊꯣꯡꯒꯥꯜꯒꯤ ꯄꯨꯈ꯭ꯔꯤ ꯃꯄꯥꯜꯗꯨꯗ꯫ ꯏꯇꯣꯆꯥꯗꯨ ꯀꯣꯝꯕꯤꯔꯩ ꯎꯕꯗ, "ꯑꯦ, ꯀꯣꯝꯕꯤꯔꯩ! ꯍꯣ, ꯀꯣꯝꯕꯤ!" ꯀꯣꯝꯕꯤꯔꯩꯗꯨ ꯏꯇꯣꯆꯥ ꯎꯕꯗ, "ꯑꯦ, ꯇꯥ ꯏꯇꯣꯆꯥ, ꯎꯗ ꯀꯨꯏꯔꯦꯗ ꯏꯕꯨꯡꯁꯦ꯫" "ꯍꯣꯏ, ꯑꯗꯣ ꯅꯣꯏꯒꯤ ꯀꯩꯅꯧꯁꯨ ꯄꯥꯠꯇ ꯅꯨꯄꯤ ꯎꯅꯕ ꯆꯠꯈꯤꯕꯅꯦ, ꯅꯪꯉꯣꯟꯗ ꯍꯥꯏꯔꯝꯗ꯭ꯔꯣ?" "ꯀꯔꯤ ꯍꯥꯏꯕ? ꯇꯥ ꯀꯩꯅꯧꯕꯨ ꯄꯥꯠꯇ ꯅꯨꯄꯤ ꯎꯅꯕ ꯍꯥꯏꯕ?" ꯀꯣꯝꯕꯤꯔꯩꯗꯨ ꯐꯅꯦꯛ ꯑꯆꯣꯠꯄꯗꯨꯒ ꯄꯥꯠꯂꯣꯝꯗ ꯍꯣꯠꯇꯅ ꯆꯦꯟꯈ꯭ꯔꯦ ꯃꯥꯁꯨ꯫ ꯏꯇꯣꯆꯥꯗꯨ ꯀꯣꯝꯕꯤꯔꯩꯗ ꯌꯦꯡꯂꯒ ꯂꯩꯍꯧꯏ꯫ "ꯃꯣꯏꯒꯤꯁꯤꯗꯤ ꯐꯔꯛ ꯑꯃꯅꯤ꯫ ꯑꯩꯒꯤ ꯂꯥꯂꯣꯡ ꯂꯣꯏꯔꯕꯅꯤꯅ ꯑꯩ ꯌꯨꯝꯗ ꯑꯃꯨꯛ ꯍꯜꯂꯒꯦ꯫ ꯑꯩꯅ ꯀꯩꯅꯧꯕꯨꯗꯤ ꯀꯟꯕ ꯄꯥꯝꯃꯤꯀꯣ꯫" ꯁꯣꯝꯗ ꯁꯦꯜꯂꯣꯏꯕꯤꯒ ꯀꯩꯅꯧꯒꯗꯨ ꯄꯥꯠꯌꯥꯏꯗ ꯀꯩꯅꯧꯅ, "ꯏꯁꯤꯕꯤ, ꯀꯩꯒꯨꯝꯕ ꯑꯩꯁꯦ ꯑꯇꯣꯞꯄ ꯅꯨꯄꯤ ꯂꯣꯟꯅ ꯃꯉꯥ ꯀꯣꯏꯔꯝꯃꯦ ꯈꯜꯂꯁꯦꯕ, ꯅꯪ ꯑꯩꯕꯨ ꯊꯥꯗꯣꯛꯂꯒ ꯆꯠꯄ ꯉꯝꯒꯗ꯭ꯔꯥ?" "ꯇꯥ ꯀꯩꯅꯧꯅ ꯑꯗꯨꯃꯥꯏꯅꯒ ꯇꯧꯔꯝꯂꯕ, ꯅꯪ ꯑꯩꯅꯅꯦ ꯌꯣꯝꯄꯥꯛꯅ ꯀꯛꯂꯒ ꯍꯥꯠꯇꯣꯛꯀꯅꯤꯌꯦ꯫" "ꯍꯥ? ꯀꯔꯤ?" ꯑꯩꯁꯨ ꯌꯣꯝꯄꯥꯛꯅ ꯀꯛꯂꯒ ꯍꯥꯠꯅꯦꯕ꯫ ꯑꯁ, ꯑꯩꯗꯤ ꯀꯃꯥꯏ ꯇꯧꯅꯤ? ꯃꯣꯏ ꯇꯔꯨꯛ ꯅꯣꯡꯃꯗꯤ ꯄꯥꯎ ꯁꯣꯏꯗꯅ ꯐꯥꯎꯅꯔꯛꯀꯅꯤ꯫ ꯁꯛ ꯇꯥꯛꯅꯔꯛꯀꯅꯤ ꯑꯩꯒꯤ꯫ ꯑꯁ, ꯀꯔꯤꯅꯣ ꯇꯥ ꯀꯩꯅꯣ? ꯅꯇꯣꯝꯇ ꯃꯨꯔꯨꯝ ꯃꯨꯔꯨꯝ ꯁꯣꯜꯂꯤꯗꯨꯕꯣ? ꯌꯨꯝꯗ ꯍꯟꯅꯕ ꯇꯧꯔꯁꯦ꯫ ꯎꯅꯔꯤꯅꯦꯅ, ꯋꯥꯔꯤ ꯁꯥꯔꯤꯅꯦꯅ ꯅꯨꯡꯉꯥꯏꯕ ꯑꯃꯠꯇꯁꯨ ꯁꯥꯗꯦ꯫ ꯂꯥꯛꯑꯣ, ꯍꯜꯂꯁꯦ꯫" ꯃꯣꯏ ꯑꯅꯤꯗꯣ ꯄꯥꯠ ꯃꯄꯥꯜ ꯍꯦꯛ ꯌꯧꯁꯤꯜꯂꯛꯄꯒ, ꯀꯪꯐꯥꯜꯗ ꯊꯝꯕ ꯍꯤꯖꯥꯎ ꯑꯃꯒꯤ ꯃꯅꯥꯛꯇ ꯅꯨꯄꯤ ꯃꯉꯥꯗꯨ ꯎꯐꯨꯜ ꯃꯔꯛꯇꯨꯗ ꯏꯔꯣꯏ ꯋꯥꯏꯅꯕꯒꯨꯝ ꯎꯐꯨꯜ ꯋꯥꯏꯐꯨꯜ ꯇꯥꯅ ꯃꯁꯝꯁꯤꯡꯗꯨ ꯂꯥꯝ ꯂꯥꯝꯗꯅ ꯐꯣꯏꯅꯔꯤ꯫ ꯃꯣꯏ ꯅꯨꯄꯤ ꯃꯉꯥꯒꯤ ꯐꯤꯕꯝꯗꯨ ꯎꯕꯗ ꯀꯩꯅꯧꯗꯤ ꯈꯪꯂꯦ꯫ ꯀꯩꯅꯧꯗꯨ ꯁꯦꯂꯣꯏꯕꯤꯗ ꯈꯗ꯭ꯔꯛ ꯇꯧꯔꯛꯏ꯫ "ꯑꯦ, ꯑꯦ, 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 ꯄꯨꯛꯁꯤ ꯑꯣꯟꯊꯣꯛꯅ ꯅꯥꯈ꯭ꯔꯦꯗ ꯁꯦꯂꯣꯏꯕꯤ꯫" "ꯀꯩꯗꯧꯔꯦ ꯇꯥ ꯀꯩꯅꯧ? ꯑꯗꯨꯒ ꯀꯅꯥ ꯀꯅꯥꯅꯣ ꯍꯤ ꯃꯅꯥꯛꯇ ꯃꯁꯝ ꯐꯣꯏꯅ ꯐꯣꯏꯅꯗꯅ ꯊꯤꯟꯗꯠꯅꯔꯤꯕ ꯅꯨꯄꯤꯁꯤꯡꯁꯦ? ꯎꯐꯨꯜ ꯋꯥꯏꯐꯨꯜꯅ ꯃꯤꯁꯨ ꯑꯃꯠꯇ ꯃꯥꯟꯗ꯭ꯔꯦ ꯃꯣꯏꯁꯦ꯫" "ꯑꯗꯨꯒꯤꯅꯤ ꯏꯕꯦꯝꯃ, ꯑꯩꯗꯤ ꯈꯠꯅꯕ ꯎꯕ ꯌꯥꯗꯦ꯫ ꯑꯗꯨꯅ ꯑꯩꯗꯤ ꯍꯤ ꯃꯅꯨꯡꯁꯤꯗ ꯄꯥꯛꯊꯔꯦ꯫ ꯑꯗꯣ ꯁꯦꯂꯣꯏꯕꯤ꯫" "ꯍꯥꯎ ꯇꯥ ꯀꯩꯅꯧ, ꯀꯩ ꯍꯥꯏꯒꯦ? ꯅꯨꯄꯤꯁꯤꯡꯁꯦ ꯎꯕꯗ ꯀꯤꯌꯦ꯫" "ꯑꯌꯣ, ꯑꯌꯣ, ꯑꯩꯁꯨ ꯀꯤꯌꯦ꯫ ꯑꯩ ꯍꯤꯁꯤꯗ ꯂꯣꯠꯂꯦꯍꯦ꯫ ꯅꯪ ꯍꯤꯗꯒꯤ ꯁꯠ ꯂꯥꯎꯅ ꯀꯨꯝꯊꯔꯒ ꯈꯠꯅꯕꯁꯦ ꯈꯥꯝꯃꯨꯀꯣ ꯏꯕꯦꯝꯃ꯫" "ꯍꯣꯏ ꯇꯥ ꯁꯦꯂꯣꯏ, ꯑꯩꯅ ꯈꯥꯝꯕꯗꯒ ꯌꯥꯗ꯭ꯔꯕ, ꯑꯩꯗꯤ ꯑꯗꯨꯝ ꯂꯣꯏꯁꯤꯜꯂꯦ ꯍꯥꯏꯔꯤꯌꯦ ꯃꯣꯏꯁꯦ꯫" ꯀꯩꯅꯧꯅ ꯍꯤꯗꯣ ꯀꯪꯐꯥꯜꯗ ꯇꯞꯅ ꯊꯧꯖꯤꯜꯂꯒ, "ꯏꯕꯦꯝꯃ, ꯁꯦ, ꯀꯨꯝꯃꯨ꯫ ꯑꯗꯨꯒ ꯈꯠꯅꯕꯁꯦ ꯑꯃꯨꯛꯇ ꯈꯥꯝꯃꯨꯆꯣꯀꯣ꯫" "ꯍꯣꯏ ꯇꯥꯗ, ꯑꯩ ꯆꯪꯉꯦꯀꯣ ꯃꯣꯏꯒꯤ ꯃꯅꯥꯛꯇ꯫" ꯁꯦꯂꯣꯏꯕꯤꯅ ꯃꯣꯏ ꯃꯉꯥꯒꯤ ꯃꯅꯥꯛꯇ ꯍꯦꯛ ꯆꯪꯈꯤꯕꯒ ꯀꯩꯅꯧꯗꯨ ꯍꯤꯗꯨ ꯍꯣꯠꯇꯅ ꯍꯣꯜꯂꯒ ꯄꯥꯠꯌꯥꯏꯔꯣꯝꯗ ꯆꯦꯟꯈꯤ꯫ ꯑꯗꯨꯒ ꯁꯣꯝꯗ ꯃꯣꯏ ꯅꯨꯄꯤ ꯃꯉꯥ ꯊꯤꯟꯗꯠꯅꯔꯤꯕ ꯑꯗꯨꯒꯤ ꯃꯅꯥꯛꯇ ꯁꯦꯂꯣꯏꯕꯤꯗꯣ ꯍꯤꯗꯒꯤ ꯆꯣꯡꯊꯔꯒ ꯍꯦꯛ ꯆꯦꯟꯁꯤꯟꯈꯤꯕꯒ ꯃꯣꯏ ꯅꯨꯄꯤ ꯃꯉꯥꯗꯨꯅ ꯑꯃꯨꯛ ꯁꯦꯂꯣꯏꯕꯤꯗꯣ ꯄꯥꯟꯒ ꯊꯥꯡꯖꯤꯡꯒ ꯏꯔꯣꯟꯕꯒꯨꯝꯅ ꯑꯃꯨꯛ ꯎꯐꯨꯜ ꯃꯔꯛꯇꯨꯗ ꯅꯣꯏꯈꯤ꯫ ꯀꯩꯅꯧꯅ ꯍꯤꯗꯣ ꯍꯣꯜꯂ ꯍꯣꯜꯂꯒ ꯇꯨꯡ ꯑꯣꯜꯂꯒ ꯌꯦꯡꯂꯤ ꯃꯣꯏ ꯇꯔꯨꯛꯀꯤ ꯀꯨꯝꯍꯩꯗꯣ꯫ ꯅꯨꯄꯤ ꯇꯔꯨꯛꯇꯨꯁꯨ ꯎꯐꯨꯜ ꯃꯔꯛꯇꯨꯗ ꯂꯧꯁꯤꯟꯐꯝ ꯈꯪꯗꯕ ꯃꯔꯣꯟ ꯃꯔꯤ ꯉꯥꯛꯇ ꯁꯥ ꯈꯣꯡꯕꯗꯧꯅ ꯂꯥꯎ ꯈꯣꯡꯅꯗꯅ ꯁꯥꯋꯣꯝ ꯃꯥꯟꯈꯩ ꯑꯣꯟꯅ ꯊꯣꯏꯅ ꯊꯤꯟꯗꯠꯅꯍꯧꯔꯤ ꯑꯗꯨꯝ꯫